ꯑꯍꯥꯟꯕꯃꯛꯇꯗ ꯃꯤꯔꯦꯜꯒꯤ ꯃꯤꯡꯁꯦꯜ ꯏꯇꯣꯞꯁꯦꯟꯅꯤꯂꯁꯤꯒꯤ ꯃꯥꯏꯀꯩꯗꯒꯤ ꯕꯤꯀꯥꯁ ꯆꯦꯟꯕꯤꯑꯁꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ ꯋꯥꯔꯤ ꯑꯁꯤꯒꯤ ꯃꯃꯤꯡꯗꯤ ꯁꯤꯟꯈꯥ ꯂꯩꯃ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ ꯍꯧꯖꯤꯛ ꯑꯃꯨꯛ ꯇꯥꯃꯤꯟꯅꯔꯁꯤ ꯁꯤꯟꯈꯥ ꯂꯩꯃ ꯑꯁꯤ ꯑꯣꯏꯔꯕꯗꯤ ꯌꯥꯔꯦ ꯀꯅꯥꯅ ꯉꯝꯖꯄꯣꯠꯅꯣ ꯅꯍꯥꯟ ꯃꯈꯩꯁꯨ ꯑꯃꯨꯛꯇ ꯇꯧꯗꯕ ꯊꯕꯛꯇ ꯉꯁꯤꯅ ꯑꯍꯥꯟꯕꯅꯤꯅ ꯑꯩꯅ ꯁꯨꯃꯥꯡ ꯋꯥꯏ ꯇꯩꯔꯤꯁꯦ ꯃꯄꯥꯗ ꯑꯃꯨꯛ ꯏꯃꯨꯡꯗꯒꯤ ꯊꯣꯛꯂꯛꯏ ꯍꯩꯃꯥ 이베마 신칼레이마 ꯅꯪꯕꯨ ꯀꯔꯤꯅꯣꯅꯦ ꯇꯧꯔꯤꯕꯗꯨꯕꯣ ꯉꯁꯤꯁꯤꯕꯨ ꯃꯪꯂ ꯇꯥꯏꯕꯪꯂꯅꯦ ꯃꯃꯥ ꯁꯤꯟꯈꯥꯂꯩꯃꯒꯤ ꯃꯃꯥ ꯊꯥꯁꯅ ꯄꯔꯞ ꯊꯣꯛꯂꯛꯏ ꯁꯧꯔꯥꯡꯅꯅ ꯃꯆꯦꯜꯗꯨ ꯏꯁꯧ ꯂꯥꯡꯂꯨꯕꯒꯤ ꯈꯔꯁꯨ ꯀꯥꯡꯂꯤ ꯀꯔꯤꯅꯣꯅꯦ ꯅꯆꯥꯅꯨꯄꯤꯁꯤꯕꯣ ꯍꯩ ꯏꯕꯦꯝꯃ ꯅꯈꯨꯠꯅ ꯁꯥꯒꯗꯣ ꯍꯥꯝꯗꯣꯛꯎ ꯁꯣꯏꯗꯅ ꯃꯣꯠꯇꯅꯅꯦ ꯐꯨꯔꯤ ꯐꯨꯔꯥꯡꯒ ꯊꯣꯛꯄ ꯇꯥꯔꯤ ꯂꯣꯏꯃꯨꯅꯅꯤꯅꯦ ꯇꯩꯔꯤꯕꯁꯤꯁꯨ ꯅꯪꯉꯣꯟꯗ ꯀꯅꯥꯅ ꯅꯆꯥꯅꯨꯄꯤꯁꯤꯕꯨ ꯋꯥꯏ ꯇꯩꯍꯜꯂꯨ ꯍꯥꯏ ꯃꯃꯥ ꯅꯪ ꯆꯩꯅꯤꯔꯦꯀꯣ ꯅꯪ ꯃꯄꯥ ꯍꯌꯦꯡꯋꯥꯏ ꯃꯌꯨꯝ ꯄꯥꯜꯂꯀꯥꯟꯗ ꯀꯃꯥꯏꯅ ꯃꯁꯤꯕꯨ ꯌꯨꯝ ꯀꯣꯏꯔꯨꯗꯧꯔꯤꯕꯅꯣ ꯈꯔꯁꯨ ꯈꯪꯁꯅꯨ ꯇꯩꯁꯅꯨ ꯍꯥꯏꯗꯅ ꯑꯩꯅ ꯊꯥꯗꯣꯛꯂꯤꯕꯅꯤ ꯀꯩꯗꯧꯔꯒꯦ ꯃꯃꯥ ꯅꯪ ꯃꯇꯣꯏꯅꯔꯥ ꯅꯆꯥꯅꯨꯄꯤꯁꯤꯕꯨ ꯁꯨꯃꯥꯏꯅ ꯁꯨꯝ ꯂꯩꯕ ꯌꯥꯗꯣꯔꯤꯕ꯭ꯔꯣ ꯅꯣꯡꯃꯗꯤ ꯁꯣꯏꯗꯅ ꯃꯌꯨꯝ ꯄꯥꯟꯈꯤꯒꯗꯣꯔꯤꯕꯅꯤ ꯑꯗꯨꯕꯨ ꯑꯩꯅ ꯍꯥꯏꯕꯗꯤꯅꯦ ꯃꯌꯨꯝ ꯄꯥꯜꯂꯀꯥꯟꯗ ꯃꯔꯥꯏꯅ ꯍꯩꯖꯔꯛꯁꯅꯤ ꯍꯥꯏꯕꯅꯤꯅꯦ ꯅꯤꯡꯉꯣꯜ ꯑꯣꯏꯕꯤꯅ ꯃꯄꯥꯝꯗ ꯂꯩꯒꯗꯅ ꯂꯩꯕꯗ ꯀꯌꯥꯝ ꯀꯨꯏꯅ ꯂꯩꯗꯣꯔꯤꯕꯅꯣ ꯂꯨꯍꯣꯡꯕ ꯅꯣꯡꯉꯥꯟꯕꯗꯨꯗ ꯂꯣꯏꯅꯃꯛ ꯍꯩꯖꯔꯒꯗꯕꯅꯤ ꯍꯩ ꯅꯈꯨꯠꯅ ꯁꯥꯒꯗꯣ ꯍꯥꯝꯗꯣꯛꯎ ꯑꯥꯗ ꯅꯅꯦꯝꯗꯅꯦ ꯇꯥꯍꯜꯂꯨꯆꯣ ꯅꯪꯕꯨ ꯂꯥꯛꯅꯕ ꯉꯝꯕ ꯃꯅꯦꯝꯗꯨꯅꯤꯅꯦ ꯑꯐꯕ ꯃꯅꯦꯝ ꯑꯣꯏꯗꯧꯔꯤꯕꯁꯦ ꯃꯃꯥ ꯃꯄꯥ ꯑꯅꯤꯅ ꯃꯔꯩ ꯌꯦꯠꯅꯕꯗꯨ ꯎꯔꯒ ꯁꯤꯟꯈꯥꯅ ꯃꯈꯨꯠ ꯃꯁꯥꯗꯣ ꯐ꯭ꯔꯪ ꯂꯥꯎꯅ ꯀꯟꯊꯣꯛꯂꯒ ꯌꯥꯔꯦꯕ ꯕꯕꯥ ꯏꯃꯥ ꯑꯩ ꯑꯃꯠꯇ ꯇꯥꯅꯤꯡꯗ꯭ꯔꯦ ꯍꯥꯏꯔꯤꯁꯤꯅꯤ 이마는 머롤라마 미나 뚜미칸다 쿠당이지 빠르게 싱톡라가 와이 때이로이나 때이래 바바나 아묵 이마가 카나르가 나상가 아묵 포이나라카니코 라스타 이비야마 짱우 뚜무스 살로 이빠네 야이 마학슈 땅카이마 수망도 때이람리 아두가 뿌랍뿌랍 마마다 하이 페땅 노키 앵엄라가 쌍기 나사하시나 잉온다 까리엠나마 이앵아마 앵엄리바시 낭디 캉데니 마빠 어이 까리노마 쩔로 ꯇꯪꯈꯥꯏ ꯑꯃ ꯋꯥꯠꯂꯤꯕꯁꯤꯗꯤ ꯅꯪꯅ ꯇꯩꯔꯨꯆꯣ ꯑꯁꯨꯝꯅ ꯁꯤꯟꯈꯥ ꯂꯩꯃ ꯌꯨꯝ ꯑꯁꯤꯗ ꯌꯥꯝꯅ ꯀꯦꯅ ꯃꯧꯅ ꯌꯣꯛꯆꯔꯛꯄꯤꯅꯤ ꯄꯤꯅꯤ ꯃꯊꯟꯗꯁꯨ ꯌꯥꯎꯕꯅꯤ ꯏꯃꯨꯡ ꯃꯅꯨꯡ ꯑꯁꯤ ꯁꯥꯛꯇ ꯂꯟꯗ ꯋꯥꯠꯇꯦ ꯑꯗꯨꯃꯛ ꯅꯨꯡꯉꯥꯏꯕ ꯏꯃꯨꯡ ꯑꯃꯈꯛ ꯑꯉꯥꯡ ꯑꯣꯏꯔꯤꯉꯩꯗꯒꯤ ꯃꯀꯦ ꯁꯦꯝꯗꯨꯅ ꯃꯍꯥꯛꯅ ꯑꯅꯤꯡꯕ ꯆꯥꯅꯤꯡꯕ ꯂꯩꯅꯤꯡꯕ ꯐꯤꯖꯦꯠ ꯆꯥꯛꯆꯥ ꯂꯩꯗꯨꯅ ꯁꯦꯠ ꯆꯥꯔꯛꯏ ꯑꯋꯥꯕ ꯍꯥꯏꯕꯗꯣ ꯃꯁꯛ ꯃꯆꯦꯠ ꯑꯃꯗ ꯈꯪꯖꯔꯛꯄ ꯅꯨꯄꯤ ꯃꯆꯥ ꯅꯠꯇꯦ ꯉꯁꯤꯁꯨ ꯑꯗꯨ ꯃꯉꯥꯏ ꯁꯨꯃꯥꯡ ꯑꯀꯣꯏꯕꯗ ꯇꯪꯈꯥꯏ ꯑꯃ ꯋꯥꯏ ꯇꯩꯔꯝꯂꯦ ꯍꯥꯏꯔꯒ ꯊꯥꯁꯦ ꯇꯪꯈꯥꯏ ꯊꯣꯛꯄꯁꯦ ꯃꯉꯥꯏꯔꯦ ꯈ꯭ꯔꯣꯛ ꯅꯥꯈꯣꯛꯂꯒ ꯑꯃꯨꯛ ꯇꯨꯝꯈ꯭ꯔꯦ ꯃꯃꯥ ꯏꯕꯦꯝꯃ ꯊꯥꯁꯅꯥꯅꯗꯤ ꯐꯅ ꯁꯦꯝꯗꯣꯛꯅꯕ ꯍꯣꯠꯅꯩ ꯑꯗꯨꯕꯨ ꯃꯄꯥꯗ ꯑꯃꯨꯛꯅ ꯁꯨꯡꯌꯥ ꯍꯦꯛ ꯌꯥꯕ ꯀꯧꯕ ꯂꯩꯇꯦꯗꯣ ꯁꯨꯝꯅ ꯅꯨꯃꯤꯠꯁꯤꯒꯤ ꯄꯨꯡ 12가 ꯇꯥꯕ ꯃꯇꯝꯗꯨꯗ ꯍꯀꯥꯝꯒ ꯋꯥ ꯆꯟꯈꯩ ꯃꯀꯣꯛ ꯃꯔꯨ ꯏꯐꯥ ꯃꯈꯩ ꯁꯤꯟꯈꯥ ꯍꯧꯔꯛꯂꯦ ꯍꯥꯏꯔꯒ ꯃꯆꯤꯟ ꯃꯌꯥ ꯁꯦꯡꯕꯣꯏ ꯁꯦꯡꯗꯕꯣꯏ ꯏꯁꯧ ꯂꯥꯡꯕ ꯍꯧꯔꯛꯏ ꯈꯣꯏꯃ ꯑꯁꯤꯃ ꯆꯥꯛ ꯆꯥꯕ ꯃꯇꯝ ꯍꯦꯟꯇꯣꯛꯂꯁꯤ ꯐꯥꯎꯕ ꯑꯩ ꯍꯧꯗꯣꯔꯛꯇꯦꯝꯅꯦ ꯑꯩꯁꯤꯕꯨ ꯆꯥꯛ ꯑꯝꯇ ꯄꯤꯖꯅꯤꯡꯗ꯭ꯔꯕꯔ ꯈꯪꯗꯦꯝꯅꯤ ꯏꯃꯥ ꯂꯥꯛꯇꯅ ꯀꯧꯔꯒ ꯆꯥꯛꯈꯨꯝ ꯑꯗꯣꯝꯗ ꯆꯪꯉꯛꯏ ꯆꯥꯛꯈꯨꯝꯗ ꯃꯥꯒꯤ ꯆꯥꯛ ꯑꯗꯣ ꯆꯍꯨꯝꯅ ꯎꯞꯂꯒ ꯂꯩꯕꯗꯨ ꯎꯔꯛꯏ ꯃꯆꯦꯜ ꯁꯦꯡꯗꯦꯒ ꯀꯥꯎꯈꯩ ꯆꯪꯁꯤꯜꯂꯦ ꯍꯥꯏꯔꯒ ꯆꯥꯛꯇꯣ ꯊꯥꯡꯇꯣꯛꯂꯒ ꯍꯦꯛꯇ ꯆꯥꯛꯈꯣꯝ ꯆꯥꯎꯅ ꯍꯨꯠꯂꯒ ꯆꯥꯔꯤ ꯃꯃꯥ ꯊꯥꯁꯅꯥꯁꯨ ꯄ꯭ꯔꯞ ꯆꯪꯉꯛꯄꯅꯤ ꯃꯊꯕꯥꯛ ꯌꯩꯈ꯭ꯔꯦ ꯍꯩꯃꯥ ꯀꯔꯤꯅꯣ ꯇꯧꯔꯤꯕꯁꯤꯗꯤ ꯅꯆꯤꯟ ꯅꯌꯥꯒ ꯁꯦꯡꯂꯕ꯭ꯔꯥ ꯍꯥꯏꯗꯅ ꯃꯃꯥ ꯃꯆꯥꯗꯨ ꯑꯃꯨꯛ ꯁꯤꯛꯅꯕ ꯍꯧꯔꯤꯗꯣ ꯑꯃꯗꯨꯁꯨ ꯆꯥꯛ ꯑꯗꯨ ꯎꯝꯁꯥꯏ ꯆꯥꯏꯅ ꯃꯃꯥꯗꯨꯒ ꯑꯋꯥꯏꯈꯨꯝ ꯇꯧꯗꯅ ꯈꯠꯅꯔꯤ ꯗꯥꯃꯨꯁꯨ ꯁꯨꯃꯥꯡ ꯑꯗꯣꯝꯗ ꯁꯤꯡ ꯑꯀꯪꯕꯁꯤꯡꯗꯨ ꯐꯧꯗꯣꯛꯂꯒ ꯂꯩꯔꯝꯕꯅꯤ ꯃꯃꯥ ꯃꯆꯥꯒꯤ ꯃꯈꯣꯜ ꯇꯥꯕꯗ ꯆꯪꯂꯒ ꯈꯠꯅꯕꯗꯨꯕꯨ ꯈꯪꯂꯝꯃꯤ ꯑꯁꯨꯝꯅꯅꯤ ꯅꯣꯡ ꯐꯥꯗꯣꯛꯀ ꯅꯠꯇꯦ ꯅꯨꯡꯇꯤ ꯆꯥꯒꯤꯅꯤ ꯃꯃꯥ ꯃꯆꯥꯁꯤ ꯁꯤꯛꯅꯔꯤꯕꯁꯤ ꯃꯄꯥꯗ ꯑꯃꯨꯛꯅ ꯃꯆꯥꯅꯨꯄꯤ ꯁꯤꯟꯈꯥ ꯂꯩꯃꯁꯤꯕꯨ ꯑꯁꯨꯛꯀꯤ ꯃꯇꯤꯛ ꯂꯨꯅ ꯇꯧꯖꯔꯝꯃꯤ ꯑꯗꯨꯕꯨ ꯃꯃꯥ ꯊꯥꯁꯅꯥꯁꯤꯅꯗꯤ ꯈꯔ ꯇꯥꯊꯤ ꯅꯨꯡꯁꯤꯗꯕꯒꯤ ꯋꯥ ꯅꯠꯇꯦ ꯃꯆꯥꯒꯤ ꯀꯩꯗꯥ ꯄꯨꯇꯥ ꯑꯁꯤ ꯁꯦꯝꯗꯣꯛꯅꯤꯡꯕꯒꯤ ꯇꯥꯊꯤꯔꯤꯕꯅꯤ ꯁꯨꯝ ꯍꯧꯈꯤ ꯆꯌꯣꯜꯃꯨꯛꯀꯤ ꯃꯇꯨꯡꯗꯅꯤ
สินค้าเลยมามานบีชนะอะไรเยดูหลักลำดามูนะตุมลีบันิสังวให้ดนะชนะอะไรกรัมสังเลยอูเรสินค้าเลยมานะมาคงกับฟักตรงไอเหกแต่ครองนักคงนะตุมมกันเลยรำลีบัดสินค้าตาดิสังเสลีหายเลยก็มาขจายดูคุชปินสีมามิดมานากลังขัดแล้วก็สาวนะฟุกเขากันเลยหิงซาบียนั่งโอยระไอดีคอยมาโอยรำลับดีลักทาร์กิสิกะริกินุมาตั้งซาหนึ่งไออุงันตาสิเดลักลีบสิบ่อิสเขาจิกสิบ่อายุเงียบ่สินค้านั่งยาเลยอาปุ่มบีโอเลยก็เลยเช็คลอยกี่บาทกี่นั่งงามากว่านั่งนับยามนว่าดาวรีนั่นเองเขาจิกสิบ่นั่งสหิแก่ชูรเกมเนี่ยไอ้บุดีสหิคุณิถอยคุลุมโดยสุดอกตัวมันนี่เย่อาดูบุกยาวเลยค่อยดีอ่างยามนโอยริกันเนาะโหพิกลิงไงแต่เนี่ยงานตาเขาก็ละก็ป้าว่าอิมันอะไรริกยังป้าเลยอาดูนะเขาจิกสิเกรจะลอยเสลาบันนี้เนี่ยนุ่งไงนะเที่ยงตุ้มมีบ่นั่นที่เขาจิกสิบุกยามนะเที่ยงอะไรให้บันนี้ด่ามานะบิชนะอะไรนะโหเที่ยงเลยอ้วนท้องนะเที่ยงเครปุ่งเนี่ยหนูมีอยู่เขาตัวเลยปุ่งตาราตาหูระบันนี้อายะเสียงบุกีระอาดูพาริเซนั่งนั่งหลักลิสิบุกยิโนไอ้ดีงักปุตุงคิดด้วยนี่อิสหอยเบียมาอาตัยกินนาทีไอ้ค่อยกินเนี่ยอินี่เมมสาวหอยอินี่ไลนาวหอยเนี่ยหันตะคงเสนามาสิลีก็อิโนให้สิบัวปิกนิกกุมบานัทรกันนะมณีปูร์ตูกุมบาสัตกระดุริบรให้สิบัวนาทีนุปีนักสิมางักเลยตะก้อยจะเลยระดูบัวอาดูกินนาทีเนี่ยคารุงสิงห์ชมดเนี่ยสัตกระดุริบคารุงสิงห์ให้บ่สยามสัตนิ่งเอดูดีอดุมซุ่มนะจัตุยราใครกินว่าให้บ่เนี่ยชนะอะไรนะนาทีวันนั่งเดียนาทีวันนั่งสิเดียโอ้ยายปันกุมบาเนี่ยลูกเลยปุเลยกุมบาทีบ่เฮียกปัสสาวะเสียนะให้นะบ่เนี่ยคุยเรื่องนะไอ้คุยนะคุณน่ะก็เฮียก็เห็นช่างทีแล้วก็ซาดบ้ากันตัวอดูกี่มาเข้าดูอินี่เมมสาวหอยเลยนะโอ้ยดีปีไงได้เทงนาเรงารังเนี่ยไอ้คุยนุ่งเที่ยวงานพัมบุตรไอ้สุยาวรู้เรื่องมาคุยพัมบุตรอาดูเดวารีเขาดูรักว่าดีกิสเสียนะหายระบะโอ้ตัวมาริจับตัวรักษาตัวริบนี่อาดูที่ไอ้สุยาวกี่คารุงสิงหายบ่อาศัยยามนั้นสักนิ่งๆอาดูลาบที่คาร์ลาบไปน้อยป้าไปมานะบุยาบีรักกันเนี่ยอาดูกี่ว่าบุดีเนี่ยที่ไรก็จานี่ไอ้เนี่ยบุยาระบดีป้าบันยาเร่ป้าบันยาระบดีอิมาสุดุมยารักละดัมนี่ป้าบันหายบดีอาดูใครนุ่มิตชัดตัวโน่หายเองเสียอายุเงินตานะเสียหายนะบันนี่สานะทักนะบัดเนี่ยไอ้คุยน่ะเสียงปูรักเลยหายแล้วก็เห็นช่างดูดีอาจจะทีแล้วก็ดูมักซาดูริบันนี่ยุ่งกิสานะเป็นช่างชูปูรักกันดูริบะยามนั้นนุ่งไงดูริเนี่ยดูดีปิกนิกไทป์ตัวนี้เนี่ยมานี่ปิกนิกไทป์ให้ตาเลยอาจจะนั่งสวยเลยดรอมีสิ่งเสียบท่าใครตรงนี้โอ้ตัวมันเนี่ยสันนับไดรเวอร์ท่าดบิดาไอ้คุยแกยาดิสลานี่มันมามังเดอันนี้ไฮโรนี่อาดูกามายาดูดามารีไฮโรนี่อาดูดิตารุกเลยเร่อาดูมันนิ่งดูดากายามันนิ่งดูดามาคุยมารีอาดูดิกายาตาเร่อาดูดิอุนทงนี่ยามครีไอ้คุยตารามุกที่โอเรนี่เนี่ยก็ตารามาถอยมุกที่โอเรนี่มีบุดีตารามาถอยมุกที่นั่นพูดบุดีจันโดบ่อาดูขังดิยังสิโอพาริสิไอ้ป้าไปมาดเนี่ยยานะบ่ให้นะรกิไอ้ฮัจิกตะกี้เนี่ยเสียนะจานะบ่พี่ก็ทีระตรงนี้อดูอีเบียมานังบัวบรากายันให้ดรตุงดบรามาดินนับบัวก็อยู่ยันดอริบันิโกเอ็นสังดบรามาทันริบุกเฮกลักกันนี่ให้บันินุมิตุมาดินุมิดังสันยาวไอ้รำบัวไอ้นิยมได้หลักปะดะสินค้านะโหยาเรียอีเบียมาไอ้สุอ่างอุ้ยริงไงตะกี้เนี่ยยามปั๊มจระครจันนี่สิ่งเด็กจะลักเอ็นช่างทีแล้วก็เส้นช่างยุ่มเด็กปุระแล้วก็ซาบกไก่ตัวคุดกิมาเฮาก็ครั้งนึงในปวดนี่ไอ้ชัวชุมนะหายแล้วก็ชนะริชุดนุมิตุกี้ยาสังลักก็มาทำสินค้าเลยมันนะมาป้าดามูวินาตสังเสลักเลยหายแล้วก็มังโกลด์ฟัมละก็งั้นสายอุปะเฮาดาบขบารมาเสพปาริบมาป้าดามูดูดตักเลยบ้าไอ้เฮงคารุงสิงเดสัตว์นี่ก็เบี้ยมาคารุงสิงเดสัตว์ปะหายริบสิบ่นั่งสุหันดังขังริบนัตโรน่าจะสุเลนสไลด์ถอยเดนัตตาริบดอยังงั้นสิชูยังตัวคารุงสิงกิทั้งนับสิงขามาอีสิงเดนี่เลนสไลด์ถอยเดน่าเจ้าหนี้อีริบสิขามาอีสิงเดนี่เนี่ยสิงลำบีเดลอยน้ำมักนิงขายเดน่าเมนเชนเกรหายริเนี่ยยังนุมิดกายานี่สังเนสเซมซิงเดดริบันนี่ขามาอีสิงเดอะดูป้าบ้าขามาอีสิงนั่นเตะคารุงสิงนี่เดน่าอะดูดัชเกหายบันนี่อะดูดัดยาวดงนักเตะเดน่าคารุงสิงดิเกดงไม่เอ็นช่างทีละไล่ละดงนี่เบี้ยมา
ꯑꯩꯗꯤ ꯆꯠꯍꯟꯅꯤꯡꯈꯤꯗ꯭ꯔꯦꯗꯀꯣ ꯈꯣꯏ ꯁ꯭ꯋꯥꯏꯗꯕꯨ ꯅꯣꯡꯁꯤ ꯈꯔ ꯂꯤꯛꯄꯒꯤ ꯋꯥꯅꯤꯅꯦ ꯑꯗꯣꯝ ꯂꯥꯞꯁꯨ ꯂꯥꯞꯄꯤ ꯑꯗꯣꯝꯗꯗꯤ ꯅꯣꯡꯁꯤ ꯃꯔꯥꯡ ꯀꯥꯏꯅ ꯆꯨꯏ ꯍꯥꯏꯔꯤꯅꯦ ꯕꯕꯥ ꯑꯩꯗꯤ ꯌꯥꯗꯕ ꯌꯥꯔꯣꯏ ꯍꯥꯏꯁꯤꯅꯤꯀꯣ ꯍꯌꯦꯡ ꯉꯟꯇꯥꯅ ꯆꯠꯂꯗꯧꯅꯤ ꯑꯩꯗꯤ ꯐꯤ ꯂꯣꯏꯁꯜꯂꯨꯔꯅꯤ ꯏꯃꯥꯗꯁꯨ ꯈꯔ ꯌꯥꯅꯕ ꯍꯥꯏꯅꯕꯤꯌꯨ ꯕꯦꯝꯃ ꯀꯔꯤꯅꯣ ꯑꯩꯅ ꯍꯥꯏꯒꯗꯧꯔꯤꯕꯁꯤꯕꯣ ꯃꯄꯥꯒꯤ ꯋꯥꯗꯨ ꯂꯣꯏꯐꯧ ꯇꯥꯗꯦ ꯁꯤꯟꯈꯥ ꯂꯩꯃ ꯄꯔꯞ ꯃꯍꯥꯛꯀꯤ ꯀꯥꯗ ꯆꯪꯁꯤꯟꯈ꯭ꯔꯦ ꯑꯗꯨꯒ ꯃꯍꯥꯛꯀꯤ ꯄꯨꯒꯗꯕ ꯄꯣꯠꯂꯝ ꯆꯩꯔꯝꯁꯤꯡ ꯍꯥꯏꯕꯗꯤ ꯃꯐꯤ ꯃꯔꯣꯜ ꯑꯇꯣꯞꯄ ꯇꯣꯉꯥꯟꯕ ꯆꯥꯅ ꯊꯛꯅꯕ ꯈꯔꯁꯨ ꯕꯦꯛ ꯄꯦꯛ ꯇꯧꯁꯟꯈ꯭ꯔꯦ ꯅꯨꯃꯤꯗꯥꯡꯒꯤ ꯆꯥꯛꯆꯥ ꯃꯇꯝ ꯃꯃꯥ ꯑꯗꯨꯅ ꯁꯥꯎꯔꯥꯡꯅ ꯆꯥꯛ ꯏꯆꯥ ꯆꯥꯕꯣꯏ ꯆꯥꯗꯕꯣꯏ ꯃꯆꯥꯅꯨꯄꯤꯕꯨ ꯆꯠꯇꯅꯕꯒꯤꯗꯃꯛꯇ ꯈꯥꯝꯖꯩ ꯑꯗꯨꯕꯨ ꯗꯥꯃꯨꯁꯨ ꯃꯆꯥꯅꯨꯄꯤꯅ ꯉꯝꯕ ꯃꯄꯥꯅꯤ ꯃꯆꯥꯅꯨꯄꯤꯅ ꯈꯪꯉꯥꯏ ꯍꯥꯏꯕꯗꯨꯗ ꯃꯃꯥꯕꯨ ꯌꯥꯎꯅ ꯃꯍꯥꯛꯅ ꯊꯦꯝꯂꯛꯂꯤ ꯃꯃꯥ ꯅꯣꯡ ꯐꯥꯗꯣꯛ ꯏꯆꯥꯅ ꯁꯨꯃꯥꯏꯅ ꯆꯠꯆꯒꯦ ꯍꯥꯏꯕꯁꯤꯗ ꯆꯠꯁꯅꯨ ꯀꯩꯅꯣ ꯈꯔꯨꯡꯁꯤꯡꯗꯤ ꯌꯥꯝꯅ ꯀꯟꯅ ꯂꯥꯞꯈꯤꯕꯁꯨ ꯅꯠꯇꯦ ꯌꯥꯝꯅ ꯂꯥꯞꯄꯤ ꯀꯩꯅꯣ ꯃꯄꯥ ꯈꯔꯨꯡꯁꯤꯡꯗ ꯅꯠꯇ꯭ꯔꯣ ꯅꯍꯥꯟꯋꯥꯏ ꯑꯉꯥꯡꯁꯤꯡ excursion ꯆꯠꯄꯗ ꯕꯁ ꯑꯃ ꯈꯔꯨꯡꯁꯤꯡꯒꯤ ꯆꯤꯡꯃꯥꯏꯗꯨꯗ ꯂꯣꯡꯁꯤꯟꯗꯨꯅ ꯁꯤꯈꯤꯕꯗꯣ ꯕꯁꯇꯨ ꯐꯥꯎꯕ ꯍꯧꯖꯤꯛꯅꯦ ꯂꯧꯈꯠꯄ ꯉꯝꯗꯅ ꯂꯩꯔꯤꯕꯅꯤ ꯑꯗꯨꯗꯕꯨ ꯀꯔꯝꯅ ꯏꯆꯥꯁꯤꯕꯨ ꯑꯣꯇꯣ ꯔꯤꯖꯥꯕꯇ ꯆꯠꯊꯣꯔꯤꯕꯅꯣ ꯂꯦꯟꯁ꯭ꯂꯥꯏꯗꯁꯨ ꯊꯪꯅꯕ ꯈꯃꯥꯏꯁꯤꯡꯗ ꯊꯣꯛꯑꯦꯗꯅ ꯍꯥꯏꯔꯤꯕꯗꯨꯕꯨ ꯑꯗꯨꯕꯨ ꯃꯃꯥ ꯈꯃꯥꯏꯁꯤꯡ ꯌꯧꯗꯧꯗꯤ ꯅꯠꯇꯦꯗꯅ ꯈꯔꯨꯡꯁꯤꯡꯗꯅꯤꯅ ꯑꯩꯅ ꯍꯥꯏꯕꯗꯤ ꯌꯨꯝꯗ ꯁꯨꯝ ꯂꯩꯁꯟꯗꯅ ꯃꯁꯥꯁꯤ ꯕꯣꯔꯤꯡ ꯁꯨꯔꯦ ꯋꯥꯈꯜ ꯐꯥꯎꯕ ꯑꯣꯜꯂꯤꯕꯁꯤ ꯅꯆꯥ ꯑꯁꯤꯕꯨ ꯇꯨꯐꯛ ꯇꯨꯐꯛ ꯏꯆꯟ ꯆꯜꯂꯤꯕꯁꯤꯕꯨ ꯌꯦꯡ ꯅꯨꯡꯉꯥꯏꯕ꯭ꯔꯥ ꯍꯥꯏꯕꯅꯤꯗ ꯅꯣꯡ ꯐꯥꯗꯣꯛꯁꯨ ꯆꯤꯡꯒꯤ ꯑꯁꯪ ꯑꯃꯥꯟꯗꯨ ꯌꯦꯡꯖꯔꯨꯅꯤ ꯕꯁꯃꯛꯇ ꯆꯠꯇꯧꯁꯤ ꯅꯠꯇꯦ ꯑꯗꯨꯒ ꯆꯤꯡ ꯑꯗꯨꯗꯁꯨ ꯃꯈꯣꯏ ꯑꯗꯨꯃꯛ ꯑꯦꯟꯁꯥꯡ ꯊꯤꯔꯒꯁꯨ ꯂꯥꯛꯀꯗꯧꯔꯤꯕꯅꯤ ꯅꯠꯇꯦꯅꯦ ꯅꯪꯕꯨ ꯑꯇꯦꯛ ꯑꯅꯧꯕ ꯆꯥꯕ ꯄꯥꯝꯗ꯭ꯔꯕ꯭ꯔꯣ ꯕꯖꯥꯔꯗꯒꯤ ꯑꯩꯈꯣꯏ ꯈꯨꯏꯔꯕ ꯅꯣꯡ ꯅꯤꯅꯤ ꯆꯤꯛꯑꯒ ꯍꯤꯗꯥꯛ ꯂꯥꯡꯊꯛ ꯆꯥꯏꯔꯒ ꯇꯦꯛꯈꯠꯍꯜꯂꯒ ꯊꯝꯕ ꯏꯟꯁꯥꯡ ꯅꯥꯄꯤ ꯂꯩꯔꯒ ꯆꯥꯕꯗ ꯅꯁꯥꯗꯨꯕꯨ ꯏꯄꯠ ꯄꯠꯊꯔꯤꯕꯗꯨꯕꯨ ꯑꯇꯦꯛ ꯑꯅꯧꯒ ꯊꯤꯔꯒ ꯅꯠꯇ꯭ꯔꯅꯤ ꯏꯆꯥ ꯏꯕꯦꯝꯃ ꯃꯥꯅꯤ ꯕꯕꯥ ꯅꯁꯥꯒꯗꯨ ꯇꯦꯛꯈꯠꯍꯟꯕ ꯄꯥꯝꯗ꯭ꯔꯅꯦ ꯃꯃꯥꯗꯨꯗꯤ ꯐꯅ ꯌꯥꯅꯤꯡꯗꯦ ꯑꯗꯨꯕꯨ ꯃꯆꯥꯅꯨꯄꯤ ꯑꯃꯗꯤ ꯃꯄꯥ ꯃꯈꯣꯏꯅꯤ ꯆꯞ ꯃꯥꯟꯅꯅ ꯊꯦꯝꯂꯕꯗ ꯌꯥꯅꯤꯡꯗ ꯀꯔꯤꯁꯨ ꯍꯥꯏꯗ ꯆꯥꯐꯝ ꯊꯣꯛꯄ ꯈꯔ ꯆꯥꯔꯒ ꯄꯨꯛ ꯍꯧꯒꯠꯈ꯭ꯔꯦ ꯗꯃꯨꯅ ꯕꯦꯝꯃ ꯅꯃꯥꯁꯦ ꯌꯥꯗꯤ ꯌꯥꯅꯤꯅꯦ ꯑꯗꯨ ꯅꯃꯥ ꯑꯃꯨꯛ ꯊꯦꯝꯕꯩ ꯋꯥꯗꯤ ꯑꯩꯉꯣꯟꯗ ꯍꯥꯏꯔꯛꯂꯅꯨ ꯂꯨꯈꯥꯛ ꯆꯥꯒꯨꯝꯁꯤꯗꯤ ꯅꯪꯅ ꯁꯦꯡꯖꯟꯖꯔꯣꯀꯣ ꯕꯕꯥꯗꯁꯨ ꯍꯥꯏꯔꯛꯑꯅꯨ ꯍꯣꯏ ꯕꯕꯥ ꯑꯗꯨꯒꯤꯗꯤ ꯑꯩꯅ ꯂꯣꯏꯅ ꯁꯦꯡꯇꯣꯛꯑꯒ ꯂꯣꯏꯔꯦ ꯀꯩꯅꯣ ꯍꯌꯦꯡ ꯆꯠꯇꯧꯔꯁꯤꯕꯨ ꯑꯣ ꯐꯔꯦ ꯐꯔꯦ ꯏꯄꯥꯁꯨꯅꯦ ꯆꯥꯛꯁꯤ ꯄꯨꯛ ꯊꯜꯂꯦ ꯍꯧꯒꯠꯂꯦꯀꯣ ꯅꯪ ꯁꯦꯡꯍꯧꯔꯣ ꯁꯨꯝꯅ ꯁꯤꯟꯈꯥ ꯍꯔꯥꯎ ꯍꯔꯥꯎ ꯏꯁꯩꯒ ꯉꯪꯗꯅ ꯂꯨꯈꯥꯛ ꯆꯒꯨꯝ ꯆꯥꯏꯔꯤꯕꯁꯤꯡꯗꯨ ꯐꯖꯅ ꯂꯣꯏꯁꯤꯜꯂꯝꯂꯦ ꯍꯥꯏꯔꯒ ꯃꯍꯥꯛ ꯐꯃꯨꯡ ꯀꯥꯗ ꯆꯪꯈ꯭ꯔꯦ ꯃꯊꯪꯒꯤ ꯑꯌꯨꯛ ꯌꯦꯟꯗꯥ ꯉꯟꯕꯅꯤ ꯁꯅꯥꯔꯩꯅ ꯃꯄꯥ ꯃꯃꯣꯗꯨ ꯄꯥꯏꯔꯒ ꯁꯤꯟꯈꯥꯏꯗꯅ ꯅꯣꯝꯂꯒ ꯍꯧꯗꯣꯛꯂꯝꯃꯤ ꯇꯥꯔꯦ ꯐꯨꯛ ꯍꯧꯒꯠꯂꯤ ꯅꯨꯡꯇꯤꯒꯤ ꯌꯥꯍꯧ ꯊꯦꯡꯈꯤꯕ ꯑꯣꯏꯕꯅꯤꯅ ꯉꯁꯤ ꯍꯧꯖꯤꯛ ꯐꯥꯎꯕ ꯃꯤꯀꯞ ꯊꯣꯛꯇꯉꯩ ꯇꯨꯝꯂꯤꯕꯅꯤ ꯄꯨꯡ 4ꯒ ꯇꯥꯁꯤꯜꯂꯛꯄ ꯃꯇꯝꯗꯨꯗꯅꯤ ꯁꯅꯥꯔꯩꯅ ꯂꯥꯛꯂꯒ ꯃꯍꯥꯛꯀꯤ ꯀꯥꯗ ꯆꯪꯂꯛꯂꯦ ꯍꯥꯏꯔꯒ ꯍꯧꯗꯣꯛꯂꯤ ꯁꯤꯟꯈꯥꯗꯤ ꯈꯪꯄ꯭ꯔꯦꯛꯄꯨ ꯈꯪꯂꯨꯔꯦ ꯁꯅꯥꯔꯩꯒꯤ ꯃꯁꯛꯇꯨ ꯎꯕꯗ ꯃꯃꯥꯏ ꯃꯃꯤꯠꯀꯤ ꯏꯄꯣꯝ ꯄꯣꯡꯉꯩ ꯃꯁꯝꯒꯗꯣ ꯍꯥꯠꯄꯣꯏ ꯍꯥꯠꯇꯕꯣꯏꯅꯤ ꯂꯥꯛꯂꯒ ꯍꯧꯗꯣꯛꯂꯤꯕꯁꯤ ꯕꯦꯝꯃ ꯁꯅꯥꯔꯩꯅ ꯉꯁꯥꯏꯗꯒꯤ ꯍꯧꯗꯣꯛ ꯂꯩꯔꯕꯅꯤꯅ ꯅꯪꯕ ꯆꯠꯂꯨ ꯂꯣꯏꯁꯜꯂꯣ ꯈꯔ ꯉꯟꯅ ꯆꯠꯂꯨꯀꯣ ꯆꯥꯛꯁꯨ ꯑꯥꯗ ꯆꯥꯅꯤꯕꯗꯥꯏꯅꯦ ꯆꯦꯡꯗꯤꯅꯦ ꯑꯩꯅ ꯉꯁꯥꯏꯅ ꯈꯥꯏꯗꯣꯛꯂꯒ ꯊꯝꯂꯕꯅꯤ ꯏꯆꯥꯒꯤ ꯆꯥꯅꯅꯕ ꯉꯥꯃꯣ ꯀꯔꯤ ꯀꯔꯥꯁꯨ ꯆꯦꯡ ꯍꯥꯞꯄ ꯈꯥꯎꯁꯤꯗ ꯂꯣꯏꯅꯃꯛ ꯍꯥꯞꯂꯕꯅꯤꯀꯣ ꯍꯣꯏ ꯕꯕꯥ ꯁꯨꯝ ꯇꯧꯅ ꯃꯐꯤ ꯃꯔꯣꯜ ꯂꯣꯏꯁꯜꯂꯦ ꯍꯥꯏꯔꯒ ꯃꯆꯤꯜ ꯃꯌꯥ ꯁꯦꯡꯂꯒ ꯃꯈꯣꯏ ꯊꯣꯔꯛꯂꯤ ꯍꯥꯏꯒꯨꯝꯗꯅ ꯃꯈꯣꯏ 10 ꯀꯤꯠ ꯅꯝꯂꯒ ꯆꯠꯂꯤꯕ ꯅꯨꯄꯤ ꯉꯥꯛꯇꯅꯤ ꯑꯣꯇꯣ ꯗ꯭ꯔꯥꯏꯚꯔ ꯁꯥꯃꯨ ꯃꯁꯥꯃꯨ ꯌꯥꯝꯅ ꯆꯥꯎꯕ ꯃꯁꯥꯃꯨ ꯐꯕ ꯃꯈꯣꯏ ꯂꯩꯀꯥꯏ ꯑꯁꯤꯒꯤ ꯁꯤꯟꯈꯥ ꯍꯣꯏꯒꯤ ꯀꯀꯥ ꯊꯣꯛꯄ ꯑꯃꯈꯛ ꯃꯍꯥꯛ ꯌꯥꯎꯕꯅ ꯅꯨꯄꯤꯁꯤꯡ ꯑꯗꯨꯁꯨ ꯀꯤꯗꯦ ꯁꯨꯝ ꯊꯧꯔꯛꯏ ꯁꯤꯟꯈꯥꯗꯤ ꯑꯣꯇꯣꯗꯨꯒꯤ ꯃꯌꯥꯏ ꯃꯇꯥꯏꯗ ꯇꯣꯡꯕꯅꯤꯅ ꯃꯇꯝ ꯀꯨꯏꯅ ꯃꯌꯨꯝꯗꯒꯤ ꯃꯄꯥꯜ ꯊꯣꯛꯂꯨꯗ꯭ꯔꯕ ꯇꯨꯝꯕꯒ ꯆꯥꯕꯒꯗ ꯇꯧꯔꯒ ꯂꯩꯕꯅꯤꯅ ꯉꯁꯤꯗꯤ ꯑꯁꯪ ꯑꯃꯥꯟ ꯀꯌꯥꯗꯨ ꯌꯦꯡꯕꯗ ꯃꯌꯥ ꯎꯝꯁꯤꯅꯤ ꯀꯥꯎꯈ꯭ꯔꯦ ꯑꯀꯣꯏꯕꯗꯨ ꯀꯣꯏꯅ ꯁꯨꯝ ꯌꯦꯡꯂꯤ ꯁꯨꯝ ꯂꯥꯛꯏ ꯅꯨꯃꯤꯠꯁꯤꯒꯤ ꯄꯨꯡ 9ꯒ ꯇꯥꯔꯛꯄ ꯃꯇꯝ ꯑꯗꯨꯗ ꯈꯔꯨꯡꯁꯤꯡꯗꯨ ꯌꯧꯔꯦ ꯁꯤꯡ ꯑꯗꯨꯒꯤ ꯅꯥꯀꯜ ꯑꯃꯗ ꯑꯣꯇꯣ ꯈꯥꯝꯃꯤ ꯅꯣꯡ ꯐꯖꯅ ꯆꯨꯈꯤꯕꯔꯥ ꯈꯪꯗꯦ ꯆꯤꯡꯃꯥꯏꯁꯤꯡꯗꯨꯁꯨ ꯆꯣꯠ ꯂꯩꯔꯝꯃꯤ ꯂꯝꯕꯤ ꯑꯗꯨꯒꯤ ꯃꯇꯥꯏꯗꯁꯨ ꯂꯣꯏꯅꯃꯛ ꯀꯣꯏꯂꯥꯁꯅ ꯅꯥꯟꯅ ꯊꯥꯔꯤꯕꯅꯤ ꯑꯣꯇꯣꯗꯨ ꯈꯥꯝꯂꯦ ꯍꯥꯏꯔꯒ ꯁꯥꯃꯨꯗꯒꯤ ꯍꯧꯔꯒ ꯅꯨꯄꯤꯁꯤꯡꯗꯨ ꯂꯣꯏꯅ ꯀꯨꯝꯊꯔꯒ ꯃꯁꯥꯒꯤ ꯕꯣꯔꯥ ꯈꯥꯎ ꯄꯥꯏꯔꯒ ꯃꯐꯝ ꯆꯥꯕ ꯆꯤꯡꯈꯥ ꯆꯤꯡꯃꯥꯏ ꯑꯁꯣꯝꯗ ꯀꯨꯝꯊꯔꯛꯂꯦ ꯑꯦꯟꯁꯥꯡ ꯊꯤꯔꯨꯗꯧꯔꯤꯕꯅꯤ ꯁꯥꯗꯅ ꯁꯥꯃꯨꯅ ꯍꯥꯏꯔꯤ ꯏꯆꯦ ꯍꯣꯏ 이비엠아 ꯍꯣꯏ ꯐꯖꯅ ꯌꯦꯡꯉꯨꯀꯣ ꯅꯣꯡ ꯆꯨꯈꯤꯕꯒꯤ ꯆꯤꯡꯃꯥꯏꯁꯤ ꯅꯥꯜꯂꯤ ꯉꯔꯥꯡ ꯑꯍꯤꯡ ꯐꯖꯅ ꯍꯩꯊꯈꯤꯕ ꯃꯥꯜꯂꯤ ꯑꯩꯗꯤ ꯐꯪꯉꯤ ꯍꯩ
ꯐꯖꯈ꯭ꯔꯦꯗ ꯌꯥꯏꯄꯜꯁꯤꯗꯤ ꯌꯥꯏꯄꯜ ꯐꯖꯈ꯭ꯔꯕ ꯃꯄꯨꯟ ꯐꯥꯔꯗꯧꯕ ꯆꯧꯝ ꯐꯪꯉꯦ ꯍꯥꯏꯗꯤ ꯀꯗꯥꯏ ꯐꯖꯈ꯭ꯔꯦꯗ ꯃꯅꯝ ꯁꯤꯅꯒ ꯃꯔꯣꯜ ꯑꯃ ꯍꯣꯔꯦꯟ ꯅꯨꯃꯤꯗꯥꯡꯗꯤ ꯏꯔꯣꯜꯂꯒꯕꯨ ꯆꯥꯔꯒꯦꯗ ꯃꯁꯤ ꯊꯥꯁꯅꯥꯒꯤ ꯃꯆꯥ ꯏꯕꯤ ꯑꯃ ꯁꯤꯟꯈꯥ ꯂꯩꯃ ꯄ꯭ꯔꯞ ꯆꯪꯁꯤꯜꯂꯒ ꯀꯥ ꯁꯃꯨꯑ ꯀꯗꯥꯏꯅꯣ ꯇꯨ ꯌꯦꯡꯉꯣ ꯐꯖꯗ꯭ꯔꯥ ꯐꯖꯩꯅꯦ ꯁꯤꯗꯤ ꯁꯅꯥꯔꯦ ꯐꯖꯗ꯭ꯔꯣ ꯌꯥꯝꯅ ꯐꯖꯩꯌꯦ ꯌꯥꯝꯅ ꯆꯥꯎꯋꯦ ꯑꯗꯨꯗꯤ ꯂꯥꯛꯑꯣ ꯑꯁꯥꯏ ꯃꯈꯥꯁꯤꯗ ꯀꯨꯝꯊꯔꯨꯁꯤ ꯑꯩꯈꯣꯏꯅꯤꯅ ꯍꯥꯜꯂꯁꯤ ꯁꯤꯟꯈꯥ ꯑꯩꯈꯣꯏꯅ ꯂꯣꯏꯅ ꯍꯦꯛꯂꯨꯅꯕ ꯁꯃꯨꯁꯨ ꯃꯁꯥ ꯏꯆꯥꯎ ꯆꯥꯎꯈꯩ ꯉꯥꯏꯈꯣꯅꯦ ꯑꯩꯁꯨ ꯂꯥꯛꯀꯦꯅꯦ ꯃꯁꯥ ꯆꯥꯎꯕꯅꯤꯅ ꯐꯠ ꯂꯥꯎꯅ ꯄꯗ꯭ꯔꯥꯛ ꯂꯥꯎꯅ ꯃꯊꯨꯟ ꯑꯗꯨꯗ ꯆꯤꯡꯃꯥꯏꯗꯨꯗ ꯌꯩꯔꯒꯗꯣ ꯆꯠꯂꯤ ꯑꯌꯣ ꯏꯃꯥ ꯍꯥꯏꯗꯅ ꯅꯨꯄꯤꯁꯤꯡ ꯑꯗꯨꯅ ꯍꯥꯏꯗꯅ ꯃꯉꯣꯟꯗ ꯌꯦꯡꯂꯒ ꯈꯨꯗꯣꯝꯕꯤ ꯊꯤꯜꯂꯒ ꯅꯣꯛꯅꯔꯤ ꯁꯨꯝꯅ ꯃꯈꯣꯏ ꯄꯨꯡ 9:30 ꯐꯥꯎꯕ ꯐꯖꯅ ꯑꯦꯟꯁꯥꯡ ꯊꯤꯔꯤ ꯑꯦꯟꯁꯥꯡ ꯃꯜꯂꯤ ꯑꯗꯨꯕꯨ ꯃꯈꯣꯏꯅ ꯈꯪꯗꯕꯒꯤ ꯋꯥꯅꯤ ꯃꯈꯣꯏꯅ ꯍꯧꯖꯤꯛ ꯑꯦꯟꯁꯥꯡ ꯊꯤꯔꯤꯕ ꯆꯤꯡꯃꯥꯏ ꯑꯁꯤꯗꯤ ꯂꯩꯀ꯭ꯔꯛ ꯆꯥꯎꯅ ꯃꯩ ꯆꯠꯂꯒ ꯇꯞꯅ ꯅꯤꯡꯈꯥꯏꯒꯗꯕꯒꯤ ꯃꯃꯤ ꯇꯝꯂꯤꯕꯅꯤ ꯑꯗꯨꯕꯨ ꯑꯦꯟꯁꯥꯡ ꯍꯦꯛꯂꯤꯕ ꯃꯤꯑꯣꯏꯁꯤꯡ ꯑꯗꯨꯁꯨ ꯆꯨꯛꯀꯤ ꯃꯇꯤꯛ ꯋꯥꯈꯜ ꯑꯗꯨ ꯏꯇꯥꯎ ꯏꯅꯨꯡ ꯅꯨꯡꯉꯥꯏꯅ ꯂꯩꯕꯅꯤꯅ ꯃꯗꯨꯒꯤ ꯊꯣꯏꯅ ꯈꯜꯂꯨꯗ꯭ꯔꯤ ꯆꯤꯡꯃꯥꯏ ꯂꯣꯈꯥꯅꯤ ꯈꯔꯨꯡꯁꯤꯡ ꯑꯁꯨꯛꯀꯤ ꯃꯇꯤꯛ ꯆꯥꯎꯏ ꯅꯥꯀꯜꯗ ꯂꯩꯔꯤꯕ ꯈꯔꯨꯡ ꯆꯤꯡꯃꯥꯏ ꯑꯅꯤ ꯐꯥꯡꯂꯤꯕꯅꯤ ꯑꯗꯨꯕꯨ ꯆꯤꯡꯈꯥ ꯂꯣꯛꯂꯝ ꯃꯔꯝ ꯑꯁꯤꯗꯤ ꯀꯔꯤ ꯃꯔꯝꯅꯣ ꯆꯥꯎꯔꯕ ꯗꯥꯝ ꯑꯃꯒꯤ ꯃꯔꯝꯅꯤ ꯈꯃꯥꯏ ꯗꯥꯝ ꯍꯥꯏꯗꯅ ꯈꯔꯨꯡꯁꯤꯡꯒꯤ ꯊꯪꯅꯕꯗ ꯂꯩꯔꯤꯕ ꯆꯤꯡ ꯑꯁꯤꯒꯤ ꯅꯥꯀꯜꯗ ꯗꯥꯝ ꯑꯃ ꯂꯩꯔꯤ ꯗꯥꯝꯁꯤ ꯊꯤꯡꯂꯒ ꯊꯝꯂꯤꯕꯅꯤ ꯑꯗꯨꯕꯨ ꯅꯣꯡ ꯀꯟꯅ ꯆꯥꯎꯕꯅꯤꯅ ꯗꯥꯝ ꯑꯁꯤꯗꯤ ꯏꯁꯤꯡ ꯄꯤꯛ ꯊꯜꯂꯤ ꯀꯔꯝꯕ ꯃꯇꯝꯗ ꯗꯥꯝꯁꯦ ꯀꯥꯏꯔꯛꯂꯒ ꯏꯁꯤꯡ ꯏꯆꯥꯎ ꯊꯣꯛꯂꯛꯀꯗꯧꯔꯤꯕꯅꯣ ꯍꯥꯏꯕ ꯇꯝꯕ ꯉꯝꯕ ꯅꯠꯇꯦ ꯁꯣꯝꯅ ꯃꯆꯥ ꯍꯣꯏꯅ ꯍꯦꯛ ꯆꯠꯈꯤꯕꯒ ꯅ꯭ꯌꯨꯁꯄꯦꯄꯔꯗꯨ ꯄꯥꯔꯛꯄ ꯃꯇꯝꯗ ꯊꯦꯡꯅꯔꯤꯗꯣ ꯑꯁꯣꯝꯗꯅ ꯙꯃꯨꯅ ꯑꯣꯏ ꯃꯃꯥ ꯂꯥꯎꯔꯤ ꯅꯪꯕꯣ ꯀꯔꯤꯅꯣ ꯇꯧꯔꯤꯕꯁꯤꯕꯣ ꯑꯁ ꯈꯃꯥꯏ ꯗꯥꯝ ꯑꯁꯤꯗꯤ ꯄꯥꯅ ꯆꯣꯜꯂꯔꯦꯗꯅ ꯃꯇꯝ ꯑꯃꯍꯦꯛꯇꯗ ꯈꯨꯗꯣꯡꯊꯤꯕ ꯊꯣꯛꯂꯛꯄ ꯌꯥꯏ ꯍꯥꯏꯗꯅ ꯍꯥꯏꯔꯤ ꯀꯔꯝ ꯇꯧꯒꯗꯧꯔꯤꯕꯅꯣ ꯅꯆꯥꯅꯨꯄꯤ ꯍꯣꯏꯅ ꯆꯠꯈ꯭ꯔꯤꯕꯁꯤꯗꯤ ꯈꯔꯨꯡꯁꯤꯡ ꯈꯃꯥꯏꯁꯤꯡꯒ ꯊꯪꯅꯔꯕꯅꯤꯅꯦ ꯗꯥꯝꯒꯤ ꯃꯔꯤꯜꯅꯤꯅꯦ ꯁꯣꯏꯗꯅ ꯃꯁꯤꯗꯤ ꯀꯃꯥꯏꯅ ꯇꯧꯗꯧꯔꯤ ꯃꯄꯥ ꯀꯃꯥꯏꯅ ꯇꯧꯗꯧꯔꯤꯕꯅꯣ ꯃꯁꯤꯕꯣ ꯂꯥꯛꯂꯣ ꯑꯩꯈꯣꯏ ꯒꯥꯔꯤꯗꯨꯗ ꯆꯠꯂꯁꯤ ꯅꯆꯥꯅꯨꯄꯤꯗꯨꯕꯨ ꯊꯨꯅ ꯈꯪꯍꯧꯗꯕ ꯌꯥꯗꯕꯅꯤ ꯁꯨꯝꯅ ꯍꯥꯊꯨ ꯇꯥꯃꯨ ꯑꯃꯗꯤ ꯊꯥꯁꯤꯅ ꯃꯈꯣꯏ ꯑꯅꯤ ꯃꯈꯣꯏꯒꯤ ꯂꯩꯔꯤꯕ ꯀꯥꯔ ꯑꯗꯨꯗ ꯂꯥꯛꯂꯝꯃꯤ ꯈꯔꯨꯡꯁꯤꯡꯇ ꯁꯨꯛꯀꯤ ꯃꯇꯤꯛ ꯍꯥꯊꯨ ꯊꯨꯅ ꯂꯥꯛꯈꯤ ꯑꯗꯨꯕꯨ ꯑꯁꯣꯝꯗꯅ ꯅꯣꯛꯈꯤꯗꯅ ꯐꯟ ꯆꯣꯡꯗꯅ ꯃꯈꯣꯏꯁꯤꯡ ꯑꯗꯣ ꯑꯦꯟꯁꯥꯡ ꯐꯖꯅ ꯊꯤꯅꯔꯤꯗꯣ ꯑꯦꯟꯁꯥꯡ ꯐꯖꯅ ꯃꯔꯥꯡ ꯀꯥꯏꯅꯁꯨ ꯐꯪꯉꯝꯃꯤ ꯇꯥꯃꯨꯁꯤꯗ ꯈꯃꯥꯏꯁꯤꯡ ꯅꯥꯀꯜ ꯑꯁꯣꯝꯗꯒꯤ ꯅꯣꯡ ꯈ꯭ꯔꯦꯛ ꯍꯥꯏꯗꯅ ꯈꯥꯛꯂꯛꯄꯒꯤ ꯃꯈꯣꯜꯗ ꯃꯌꯥꯝ ꯃꯔꯛ ꯑꯗꯨꯗꯒꯤ ꯑꯍꯜ ꯑꯣꯏꯔꯤꯕꯤ ꯃꯦꯝꯆꯥꯅ ꯁꯃꯨꯑ ꯂꯩꯁꯥꯕꯤ ꯃꯆꯥ ꯑꯅꯤ ꯁꯅꯥꯔꯩ ꯑꯃꯗꯤ ꯁꯤꯟꯈꯥ ꯅꯈꯣꯏꯕꯨ ꯌꯥꯔꯦꯅꯦ ꯊꯤꯔꯤꯕ ꯑꯦꯟꯁꯥꯡ ꯈꯔ ꯑꯁꯤꯅ ꯈꯥꯏꯒꯠꯅꯔꯦ ꯍꯥꯏꯔꯒꯅꯦ ꯂꯥꯛꯑꯣ ꯑꯁ꯭ꯋꯥꯏ ꯆꯤꯡꯃꯥꯏ ꯅꯥꯀꯜ ꯑꯁꯤꯗ ꯊꯣꯡꯂꯒ ꯆꯥꯛ ꯆꯥꯔꯁꯤ ꯆꯦꯡꯁꯨ ꯈꯔ ꯄꯨꯔꯛꯅꯔꯤꯕꯗꯣ ꯂꯣꯏꯅ ꯈꯥꯏꯅꯔꯒ ꯂꯣꯏꯔꯦꯁꯦ ꯆꯥꯛ ꯂꯥꯝꯃꯅꯕꯨ ꯆꯔꯤ ꯇꯠꯂꯦꯗ ꯍꯣꯏ ꯏꯅꯦ ꯂꯩꯁꯥꯕꯤ ꯃꯆꯥꯅꯤꯗꯨꯅ ꯈꯔ ꯃꯈꯥ ꯀꯨꯝꯊꯔꯤ ꯁꯥꯃꯨ ꯑꯗꯨꯁꯨ ꯍꯥꯊꯨ ꯀꯥꯈꯠꯈ꯭ꯔꯦ ꯅꯈꯣꯏꯕꯨ ꯂꯥꯎꯅꯤ ꯂꯩꯁꯥꯕꯤ ꯃꯆꯥꯅꯤꯕꯣ ꯂꯥꯎꯅꯦ ꯀꯥꯈꯠꯂꯝꯃꯨ ꯀꯥ ꯁꯥꯃꯨ ꯑꯩꯈꯣꯏꯅꯤꯁꯨ ꯂꯥꯛꯂꯒꯦ ꯑꯤꯇꯥ ꯑꯥꯗ ꯂꯩꯔꯦ ꯁꯨꯝꯅ ꯁꯅꯥꯔꯩ ꯑꯃꯗꯤ ꯀꯅꯥꯕꯨ ꯁꯤꯟꯈꯥ ꯂꯩꯃ ꯑꯦꯟꯁꯥꯡ ꯊꯤꯗꯨꯅ ꯀꯨꯝꯊꯔꯛꯂꯤ ꯅꯨꯄꯤ ꯃꯈꯣꯏꯁꯤꯡ ꯑꯃꯗꯤ ꯁꯥꯃꯨꯗꯤ ꯀꯥꯈꯠꯈ꯭ꯔꯦ ꯁꯨꯝꯅ ꯂꯩꯔꯤꯉꯩ ꯀ꯭ꯔꯦꯛ ꯍꯥꯏꯗꯅ ꯑꯍꯧ ꯃꯈꯣꯜ ꯑꯃꯒ ꯂꯣꯏꯅꯅ ꯕ꯭ꯔꯪ ꯏꯁꯤꯡ ꯏꯆꯥꯎ ꯂꯥꯛꯈ꯭ꯔꯦ ꯃꯈꯣꯏꯅ ꯅꯣꯡ ꯈꯥꯛꯄꯣꯏ ꯈꯠꯂꯤ ꯉꯁꯥꯏꯗꯒꯤ ꯅꯣꯡ ꯈꯥꯛꯀꯧ ꯃꯥꯅ ꯃꯈꯣꯜ ꯇꯥꯔꯤꯕꯗꯨꯗꯤ ꯗꯥꯝꯗꯨ ꯀ꯭ꯔꯦꯛ ꯆꯠꯄꯒꯤ ꯀꯥꯏꯔꯛꯄꯒꯤ ꯆꯔꯣ ꯂꯥꯎꯅ ꯆꯦꯟꯊꯈꯤ ꯈꯪꯍꯧꯗꯦ ꯃꯤꯀꯨꯞ ꯐꯥꯗꯦ ꯂꯩꯔꯤꯕ ꯆꯥꯎꯔꯕ ꯆꯤꯡ ꯅꯥꯀꯜꯒꯤ ꯂꯝꯕꯤ ꯑꯗꯨ ꯈꯖꯤꯛꯇ ꯉꯥꯏꯕꯅꯤ ꯊꯨꯡꯒꯗꯕ ꯃꯈꯣꯏꯁꯤꯡꯒꯤ ꯂꯝꯕꯤ ꯑꯗꯨꯗ ꯂꯣꯏꯅꯃꯛ ꯀꯥꯈꯠꯅꯈ꯭ꯔꯕꯅꯤ ꯂꯩꯁꯥꯕꯤ ꯃꯆꯥ ꯑꯗꯨꯗꯤ ꯆꯦꯟꯈꯠꯂꯛꯄ ꯅꯠꯇꯦ ꯏꯇꯥ ꯁꯅꯥꯔꯩ ꯁꯤꯟꯈꯥ ꯍꯥꯏꯗꯨꯅ ꯌꯦꯡꯅꯔꯒ ꯆꯦꯟꯊꯔꯛꯂꯤꯕ ꯑꯋꯥꯡ ꯄꯥꯡꯕ ꯁꯣꯝꯗꯒꯤ ꯏꯆꯥꯎ ꯑꯀꯤꯕ ꯐꯪꯂꯕꯗꯨꯗ ꯌꯦꯡꯂꯤ ꯃꯊꯛꯇ ꯂꯩꯔꯤꯕ ꯅꯨꯄꯤꯁꯤꯡ ꯑꯗꯨ ꯏꯃꯥ ꯍꯥꯏꯗꯨꯅ ꯀꯤꯅ ꯂꯥꯎꯅꯔꯤ ꯇꯣꯝ ꯍꯥꯏꯗꯨꯅ ꯂꯩꯁꯥꯕꯤ ꯃꯆꯥꯅꯤꯗꯨ ꯏꯁꯤꯡ ꯑꯗꯨꯒꯤ ꯃꯇꯥꯏ ꯑꯣꯏꯔꯞ ꯇꯧꯅ ꯆꯦꯟꯊꯔꯛꯂꯤꯕ ꯏꯃꯥ ꯍꯥꯏꯗꯨꯅ ꯐꯨꯊꯈꯤ ꯏꯃꯥ ꯍꯥꯏꯗꯨꯅ ꯀꯟꯅ ꯂꯥꯎꯈꯤ ꯁꯤꯟꯈꯥ ꯂꯩꯃ ꯑꯃꯗꯤ ꯁꯅꯥꯔꯩ ꯏꯁꯤꯡ ꯏꯆꯥꯎꯗꯨꯅ ꯆꯦꯟꯊꯔꯒ ꯄꯨꯊꯈ꯭ꯔꯦ ꯅꯨꯄꯤꯁꯤꯡ ꯑꯗꯨ ꯃꯈꯣꯡ ꯐ꯭ꯔꯤꯡ ꯀꯥꯎ ꯍꯦꯛꯅꯔꯤꯕ ꯑꯦꯟꯁꯥꯡꯁꯤꯡ ꯑꯗꯨ ꯂꯝꯕꯤꯗ ꯂꯪꯊꯣꯛꯂꯝꯂꯦ ꯍꯥꯏꯔꯒ ꯍꯦꯛꯇ ꯂꯝꯕꯤ ꯃꯇꯥꯏꯗꯨꯗ ꯂꯦꯞꯂꯒ ꯀꯟꯅ ꯂꯥꯎꯏ ꯁꯥꯃꯨꯗꯨꯕꯨ ꯅꯨꯄꯤ ꯃꯌꯥꯝꯗꯨꯅ ꯑꯃꯨꯛꯇ ꯀꯜꯂꯣ ꯍꯥꯏꯔꯤ ꯑꯗꯨꯕꯨ ꯀꯔꯝꯅꯗꯤ ꯀꯜꯂꯨꯒꯅꯤ ꯏꯁꯤꯡ ꯍꯦꯛꯇꯃꯛ ꯏꯔꯩ ꯀꯟꯅ ꯆꯦꯟꯊꯔꯛꯂꯤꯕ ꯃꯐꯝ ꯑꯗꯨꯗ ꯃꯈꯣꯏꯁꯤꯡ ꯑꯗꯨꯅ ꯀꯤꯅ ꯌꯦꯡꯅꯔꯤ
ꯃꯤꯅꯨꯡꯁꯤ ꯂꯩꯇ꯭ꯔꯕ ꯈꯃꯥꯏꯁꯤꯡꯒꯤ ꯗꯥꯝꯗꯨ ꯀꯥꯏꯔꯗꯨꯅ ꯅꯧꯁꯔꯤꯕꯤ ꯏꯟꯈꯠꯂꯛꯂꯤꯕꯤ ꯂꯩꯁꯥ ꯃꯆꯥ ꯑꯅꯤꯗꯨꯕꯨ ꯄꯨꯊꯗꯨꯅ ꯆꯠꯈ꯭ꯔꯦꯗꯣ ꯄꯨꯡ 10ꯃꯨꯛ ꯇꯥꯁꯤꯜꯂꯛꯄꯗ ꯋꯥ ꯂꯥꯎꯅꯔꯦ ꯈꯃꯥꯏꯁꯤꯡꯒꯤ ꯗꯥꯝ ꯀꯥꯏꯔꯦ ꯍꯥꯏꯗꯨꯅ ꯃꯇꯝ ꯑꯁꯤꯗ ꯗꯥꯃꯨ ꯑꯃꯗꯤ ꯊꯥꯁꯅꯥꯁꯨ ꯃꯈꯣꯏꯒꯤ ꯀꯥꯔꯗ ꯌꯧꯁꯤꯜꯂꯛꯂꯦ ꯍꯦꯛꯇ ꯑꯀꯤꯕ ꯐꯪꯂꯦ ꯂꯋꯥꯏ ꯂꯨꯇꯣꯟ ꯁꯥꯠꯈ꯭ꯔꯦ ꯗꯥꯃꯨꯗꯤ ꯁꯨꯝ ꯇꯧꯅ ꯑꯀꯤꯕ ꯐꯪꯂꯕ ꯏꯁꯤꯡ ꯏꯆꯥꯎꯗꯨꯅ ꯅꯨꯡꯁꯤꯔꯕ ꯃꯆꯥ ꯗꯥꯃꯨꯒꯤ ꯃꯐꯝꯗꯒꯤ ꯁꯦꯅꯥ ꯈꯥꯏꯅꯍꯟꯈ꯭ꯔꯤꯕ ꯑꯣꯏꯔꯦꯀꯣ ꯏꯛ ꯍꯥꯏꯗꯅ ꯁꯨꯔ ꯊꯤꯡꯕꯣꯏ ꯀꯩꯕꯣꯏ ꯇꯧꯔꯒ ꯃꯁꯥꯗꯨ ꯃꯃꯤꯠ ꯆꯤꯡꯂꯛꯂꯦ ꯃꯃꯤꯠ ꯄꯥꯡꯂꯛꯄ ꯃꯇꯝꯗ ꯇꯔꯪ ꯀꯣꯔꯧꯍꯟꯕ ꯃꯍꯥꯛꯀꯤ ꯃꯉꯥꯜꯅ ꯑꯀꯣꯏꯕꯗꯨ ꯄꯨꯡꯌꯦꯟ ꯌꯦꯜꯂꯤ ꯀꯗꯥꯏ ꯋꯥꯏꯗꯅꯣ ꯂꯩꯔꯤꯕ ꯃꯃꯤꯠꯇꯨ ꯋꯥꯎꯔꯤ ꯇꯟꯗꯟ ꯄꯥꯏꯔꯔꯤ ꯃꯃꯤꯠ ꯀꯛꯂꯥꯗꯨ ꯁꯤꯡꯂꯦ ꯍꯥꯏꯔꯒ ꯇꯞꯅ ꯃꯁꯥꯗꯨ ꯏꯁꯣꯛ ꯁꯣꯛꯊꯩ ꯇꯦꯛꯅ ꯍꯧꯒꯠꯂꯛꯏ ꯃꯕꯨꯛꯇꯁꯨ ꯏꯁꯤꯡ ꯌꯥꯝ ꯊꯛꯆꯤꯟꯈ꯭ꯔꯕꯗꯨ ꯈꯪꯗꯦ ꯀꯪꯇꯛ ꯇꯧꯏ ꯃꯍꯥꯛꯅ ꯂꯩꯔꯝꯂꯤꯕ ꯃꯐꯝꯁꯤ ꯀꯗꯥꯏ ꯋꯥꯏꯗꯅꯣ ꯀꯌꯥꯝ ꯌꯥꯝꯅ ꯈꯔꯨꯡ ꯁꯤꯡꯃꯥꯏꯗꯨꯗꯒꯤ ꯆꯦꯟꯊꯔꯛꯈꯤꯕꯅꯣ ꯈꯃꯥꯏ ꯗꯥꯝ ꯀꯥꯏꯔꯛꯄꯗꯨꯅ ꯈꯪꯖꯗ꯭ꯔꯤ ꯀꯅꯥꯅꯣ ꯃꯍꯥꯛꯀꯤ ꯁꯤꯟꯈꯥ ꯂꯩꯃꯅꯤ ꯁꯦꯠꯂꯛꯈꯤꯕ ꯃꯐꯤ ꯃꯔꯣꯜ ꯃꯆꯦꯠ ꯁꯦꯒꯥꯏ ꯑꯗꯨꯕꯨ ꯃꯍꯥꯛꯀꯤ ꯃꯅꯪꯒꯜꯗ ꯌꯥꯜꯂꯛꯂꯤꯕ ꯈꯥꯎ ꯑꯗꯨꯗꯤ ꯃꯆꯦꯠ ꯁꯦꯒꯥꯏꯔꯕꯁꯨ ꯑꯗꯨꯃꯛ ꯌꯥꯜꯂꯒ ꯂꯩꯔꯝꯂꯤ ꯑꯀꯣꯏꯕꯗꯨꯗ ꯌꯦꯡꯉꯤ ꯑꯍꯤꯡꯕ ꯀꯧꯕ ꯖꯤꯕ ꯑꯃꯠꯇ ꯂꯩꯇꯦ ꯉꯥꯏꯍꯥꯛ ꯇꯔꯪ ꯆꯠꯂꯨꯔꯕꯁꯨ ꯃꯁꯥꯗꯨ ꯀꯥ ꯍꯦꯟꯅ ꯑꯁꯣꯛ ꯑꯄꯟꯗꯤ ꯅꯪꯍꯧꯗꯕꯅ ꯂꯨꯈꯝ ꯑꯗꯨꯗ ꯏ ꯈꯔ ꯊꯣꯛ ꯂꯥꯏꯕꯛ ꯑꯗꯨꯗ ꯏ ꯈꯔ ꯊꯣꯛ ꯃꯈꯣꯡ ꯃꯈꯨꯠ ꯈꯔ ꯍꯨꯕꯥꯠ ꯑꯗꯨꯗꯒꯤ ꯍꯦꯟꯅ ꯊꯣꯛꯇ꯭ꯔꯤ ꯃꯐꯤ ꯐꯤꯅꯥꯟ ꯐꯥꯎꯕ ꯇꯣꯡꯂꯝꯗ꯭ꯔꯤ ꯏꯁꯤꯡꯒꯤ ꯇꯣꯔꯕꯥꯜ ꯑꯃꯗꯅꯤ ꯃꯈ꯭ꯋꯥꯡꯒꯤ ꯁꯔꯨꯛ ꯑꯗꯨꯅ ꯏꯁꯤꯡꯗꯨꯗ ꯂꯨꯞꯂꯒ ꯃꯊꯛꯀꯤ ꯁꯔꯨꯛ ꯑꯗꯨꯅ ꯇꯣꯔꯕꯥꯟ ꯃꯊꯛ ꯑꯗꯨꯗ ꯂꯩꯅꯥꯡ ꯃꯔꯛ ꯑꯗꯨꯗ ꯂꯩꯔꯝꯈꯤꯕ ꯅꯤꯡꯁꯤꯡꯂꯛꯂꯤ ꯃꯍꯥꯛꯀꯤ ꯃꯇꯥ ꯁꯅꯥꯔꯩ ꯑꯔꯣꯏꯕ ꯏꯁꯤꯡ ꯑꯗꯨꯅ ꯊꯣꯝꯂꯝꯗꯥꯏ ꯃꯤꯀꯨꯞꯇ ꯈꯨꯠ ꯆꯦꯠꯅ ꯄꯥꯏꯅꯈꯤꯕꯗꯣ ꯑꯗꯨꯕꯨ ꯂꯩꯔꯝꯗ꯭ꯔꯦ ꯃꯅꯥꯛꯇ ꯁꯅꯥꯔꯩꯗꯤ ꯃꯈꯣꯜꯗꯨ ꯊꯣꯛꯄꯣꯏ ꯊꯣꯛꯇꯕꯣꯏ ꯋꯥꯔꯕ ꯆꯣꯛꯊꯔꯕ ꯃꯥꯏꯊꯣꯡ ꯄꯨꯅ ꯁꯅꯥꯔꯩ ꯍꯥꯏꯗꯨꯅ ꯀꯣꯏꯕꯗꯨ ꯌꯦꯡꯂꯤ ꯄꯣꯠꯁꯛ ꯑꯃ ꯃꯌꯦꯛ ꯁꯦꯡꯅ ꯎꯗ꯭ꯔꯦ ꯑꯅꯤ ꯊꯣꯛꯅ ꯂꯣꯏꯅꯃꯛ ꯎꯔꯦ ꯊꯪꯅꯕ ꯃꯤꯀꯨꯞꯇ ꯃꯁꯥꯗꯨ ꯄꯣꯝꯇ꯭ꯔꯩ ꯇꯨꯅ ꯕꯣꯝ ꯍꯥꯏꯗꯅ ꯂꯩꯅꯥꯡꯂꯛ ꯑꯗꯨꯗ ꯇꯨꯊꯈꯤ ꯔꯦꯡ ꯍꯦꯛꯇꯃꯛ ꯍꯔꯤ ꯅꯨꯡꯅꯥꯡꯅ ꯈꯣꯡꯕꯒꯤ ꯃꯈꯣꯜꯅꯤ ꯇꯥꯔꯛꯂꯤ ꯇꯝꯕꯗꯨꯗ ꯃꯃꯤꯠ ꯁꯤꯡꯉꯤ ꯃꯃꯤꯠ ꯋꯥꯎꯔꯤ ꯄꯪꯉꯤ ꯑꯀꯣꯏꯕꯗꯨ ꯌꯦꯡꯉꯤ ꯀꯅꯥ ꯂꯩꯕ ꯑꯗꯨꯕꯨ ꯃꯍꯥꯛꯀꯤ ꯍꯦꯛ ꯅꯥꯀꯜꯗ ꯃꯁꯝ ꯃꯀꯣꯏ ꯁꯥꯡꯕ ꯅꯤꯄꯥ ꯑꯃ ꯅꯨꯡ ꯃꯆꯥ ꯑꯃꯗ ꯇꯣꯛ ꯍꯥꯏꯗꯨꯅ ꯁꯨꯔꯒ ꯂꯩꯕꯗꯨ ꯀꯅꯥꯅꯣ ꯍꯥꯏꯗꯨꯅ ꯆꯣꯟꯊꯥꯡꯅꯕ ꯈꯣꯟꯖꯦꯜꯗ ꯍꯥꯏꯔꯛꯏ ꯅꯤꯄꯥꯗꯨ ꯁꯨꯔꯝꯕꯗꯨ ꯆꯞ ꯂꯦꯞꯈ꯭ꯔꯦ ꯃꯃꯥꯏ ꯂꯩꯔꯒ ꯌꯦꯡꯉꯛꯏ ꯃꯤꯀꯞ ꯊꯣꯔꯛꯂꯕ꯭ꯔꯥ ꯃꯤꯠ ꯁꯤꯡꯂꯛꯂꯕ꯭ꯔꯥ ꯅꯪ ꯀꯅꯥꯅꯣ ꯑꯩꯅ ꯂꯩꯔꯤꯕꯁꯤ ꯀꯗꯥꯏꯗꯅꯣ ꯐꯨꯛ ꯍꯧꯒꯠꯀꯦ ꯇꯧꯏ ꯑꯗꯨ ꯃꯁꯥꯗꯣ ꯇꯣꯜꯍꯥꯏꯅꯔꯦ ꯍꯧꯒꯠꯄ ꯉꯝꯗ꯭ꯔꯤ ꯄꯤꯛꯁꯣꯅ ꯃꯕꯨꯛ ꯊꯟꯈꯤꯕꯗꯨꯁꯨ ꯍꯧꯖꯤꯛ ꯃꯕꯨꯛꯇꯨꯁꯨ ꯏꯄꯠ ꯂꯩꯔꯝꯃꯤ ꯏꯁꯤꯡꯁꯤꯡ ꯑꯗꯣ ꯂꯣꯏꯅꯃꯛ ꯈꯣꯝꯕꯅ ꯆꯤꯡꯊꯣꯛꯄꯤꯈ꯭ꯔꯕꯅꯤ ꯃꯗꯨꯗꯒꯤꯅꯤ ꯍꯧꯖꯤꯛ ꯋꯥꯈꯜ ꯇꯥꯔꯛꯂꯤꯕꯁꯤ ꯍꯧꯒꯠꯄ ꯉꯝꯗꯦ ꯆꯣꯛꯊꯕꯅ ꯈꯣꯝꯕꯁꯨ ꯋꯥ ꯉꯥꯡꯗꯦ ꯁꯨꯔꯤꯕ ꯍꯤꯗꯥꯛꯇꯣ ꯑꯗꯨꯃꯛ ꯁꯨꯔꯤ ꯁꯤꯟꯈꯥ ꯑꯀꯣꯏꯕꯗꯨ ꯂꯩꯇꯅ ꯌꯦꯡꯉꯛꯏ ꯊꯥꯎꯃꯩꯒꯤ ꯃꯉꯥꯜ ꯑꯗꯨꯗ ꯎꯔꯤ ꯏꯐꯣꯠ ꯐꯣꯠꯂꯔꯕ ꯍꯦꯛꯇ ꯐꯤꯖꯦꯠ ꯐꯤꯒꯥꯏꯅ ꯃꯦꯜꯂꯔꯕ ꯌꯨꯝꯁꯤꯒꯤ ꯐꯛꯂꯥꯡ ꯑꯗꯨꯒ ꯃꯊꯛ ꯐꯥꯎꯅ ꯎꯔꯕ ꯃꯆꯦꯠꯁꯨ ꯌꯥꯎꯔꯤꯕ ꯌꯨꯝꯊꯛ ꯃꯗꯨ ꯎꯕꯗ ꯍꯤꯛꯅ ꯁꯤꯟꯊꯥ ꯀꯞꯂꯛꯂꯤ ꯈꯣꯝꯕ ꯀꯞꯂꯤꯕꯤ ꯅꯨꯄꯤ ꯃꯆꯥ ꯑꯗꯨꯕꯨ ꯀꯔꯤꯁꯨ ꯊꯧꯑꯣꯏꯗꯕꯒꯤ ꯃꯑꯣꯡꯗ ꯀꯞꯀꯅꯨ ꯇꯥꯅꯤꯡꯗꯦ ꯁꯤꯒꯤ ꯍꯤꯗꯥꯛꯁꯦ ꯆꯥꯁꯤꯜꯂꯨ ꯁꯤꯟꯈꯥ ꯀꯤꯕꯣꯏ ꯂꯥꯛꯄꯣꯏ ꯇꯞꯂꯧ ꯀꯔꯤ ꯍꯤꯗꯥꯛꯅꯣ ꯅꯁꯥꯗꯨ ꯐꯅꯕꯅꯤ ꯅꯠꯇ꯭ꯔꯕꯗꯤ ꯅꯪ ꯁꯣꯏꯗꯅ ꯅꯁꯥꯗꯣ ꯏꯈꯦꯡ ꯑꯣꯊꯔꯛꯑꯅꯤ ꯍꯌꯦꯡ ꯐꯠꯇ꯭ꯔꯕ ꯂꯩꯅꯥꯡ ꯇꯥꯔꯕ ꯏꯁꯤꯡ ꯀꯌా ꯊꯛꯆꯤꯜꯂꯒ ꯂꯩꯔꯝꯃꯤ ꯑꯩꯅꯕꯨꯗꯤ ꯂꯣꯏꯅꯃꯛ ꯆꯤꯡꯊꯣꯛꯈ꯭ꯔꯕꯅꯤ ꯅꯪꯅ ꯆꯤꯡꯊꯣꯛꯈ꯭ꯔꯦ ꯅꯪꯒꯤ ꯅꯊ꯭ꯋꯥꯏ ꯀꯟꯕꯤꯔꯤꯕꯅꯤ ꯊꯥꯒꯠ ꯋꯥꯍꯩ ꯍꯥꯏꯕꯒꯤ ꯃꯍꯨꯠꯇ ꯉꯛꯁꯥꯅꯅ ꯆꯤꯟꯊꯤꯒꯦꯗꯅ ꯀꯪꯉꯛꯏꯕꯗꯨꯅ ꯀꯔꯤꯒꯤ ꯀꯩ ꯍꯤꯗꯥꯛꯅꯣ ꯁꯤ ꯆꯥꯁꯤꯜꯂꯣ ꯆꯥꯒꯤ
Chasankhre mai kha yauribadu thakchel grek aidana thage lei machin ka du sugal kai mananu sibo dandan manani parabra nasadu na kong au khara parabro pare ado nang mai teira nang kanano aina leiriba mafam sina kadaiduno aibu ngasai torbanda hairiba sidi aina nang boina kanbibani hausik leiriba mafamse hayeng nongalaga bajana hairage ngasigi de potharo ai sak yam lami kariguma khara pijabi sanaba kemta leiti sak sanaba su aina ngasai loina chathokri siang su leiti isinga taksalo hayeng nongalaga aina uhai khara thirugi natragana siang khara lawrugi si hairamlaga khomba thokri nakalgi kaadu de sanki thawmai tu de duma ngalaga thamlami mahaki mana khomana sanki ba kaadu de imamami magi ka sidigi maingal khara phangi badu dani sangkhri badu kanano mahakna maitei sumal chana ba somte yaudeba ai isa si saram tale aiko mana mon khanga leiram liba mahaki bag to lokthoi bag tu ki manung da sa tha kaya mapana leiraga happy ki bado thukle hairaga maku khokla ga sari serangi break torak patuda khomba maki famung du digi sep thadani ngi nipi jaduna kari gumba khara sari baduda haidana hairam naga mama ido phaglang adom na lekshin ki ita ai bukan biyo ita ai bukan biyo sanaregi machin mamai ngauraba makhut khado inai tarabadun makhut tingthoklaga ising imai du phaugal le hairaga mahaki mai kai tamna lawrakle sanaregi mathabak mayai sapsana su ugi usha musin murabana lengkhat le hairaga lei ita haidana lauri sinkhana thangami kupta sanaregi mayadagi bro kamthuri ita haidana laubaga mangphauna nami kaptholei mamang oiramle ningsa samapi hol masadu akibana thumat khresinka akoi badu koina leiraga yeng thawmai pudola du mangairi atayamata udi thangna bakadana nupa aduna nakhukna tumbagi khonjel sinka kirei sumta da tasiloragana yumsigi mapala sumda kauksing haromadi tin kang kayana khongbagi makho masidagi lapthukragana sa kaila moina khongbagi makho akoi basigi makhol siga hairudagadi mahakna lairiba mafamsi umang wamang amada laiba mafamni haibasimadi wakhal laibi sinkhana khangba ngamle Dibukira basukina magi tumphamaduda masadu tupchile hairaga makhata na tumthana bahon ayu angen mamatamni mau shadigi hau thengba sinkhani asi khakta sunatana ising saunga sin tharaki baduda masadu itek tengai krok na khongna tumle khoma makhongduna sinkhagi makhongduda kawu inmoi tawri hairaga oi adana hawdukli amisingai khangprek khomagi masamo ipa pharagi sangal lipa maduda agolo ai nangi sana ba khara thiruki nang masida lengdana lairang badabani thodi thupira uko ai na haka wari sanaga da bayam lai ai yambawa nangna su thinbi khombawa ai ma hairamdi mamai hut lairaga chatki sinkhadi masadu charang na bana loiri khomba thokibadi kuire adubo hausik phauba hanjelakri phungamaga makhai moki sangni hausenkri sinkha supang libra singlibra khomara chalangmunu hai dana leiriba yumadudagi mak mapal thoklamde adubo halak mandrabaduda mak pakhat poi kai boy kina yumdugi mapal da thoklakli mallaraba segairaba yummadugi thongbaladu lebri hairaga mapangi akoibadu yenglobadadi koktagina ton phawbatu sungmani hek yeng thokibaga miya siba phumpham symmetry sauraba leiri sikhakta sunatana mahakna leiriba yumasigi hek singmaira tongkhana sabani
ꯑꯗꯨꯒ ꯑꯀꯣꯏꯕꯁꯤꯗꯁꯨ ꯎꯃꯪ ꯑꯣꯏ ꯀꯩ ꯑꯣꯏ ꯂꯩꯔꯤ ꯁꯨꯃꯥꯡ ꯃꯄꯥ ꯑꯣꯏꯔꯞꯅꯅꯤ ꯑꯁꯤꯕ ꯐꯨꯝꯐꯝ ꯁꯤꯃꯤꯇ꯭ꯔꯤ ꯁꯥꯔꯤꯕ ꯃꯌꯥ ꯀꯥꯊꯣꯛꯂꯒ ꯑꯀꯤꯕꯗꯨꯕꯨ ꯌꯦꯡꯂꯤꯉꯩꯗ ꯎꯔꯦ ꯁꯤꯃꯤꯇ꯭ꯔꯤꯒꯤ ꯆꯪꯐꯝ ꯁꯣꯝ ꯈꯖꯤꯛ ꯂꯥꯞꯊꯣꯛꯅ ꯅꯥꯀꯜꯗ ꯂꯩꯔꯤꯕꯗꯨꯗ ꯃꯤ ꯈꯔ ꯀꯞꯅ ꯂꯥꯎꯅꯕꯒꯤ ꯃꯑꯣꯡꯗ ꯇꯧꯔꯒ ꯀꯨꯗ ꯑꯁꯤꯕ ꯍꯥꯞꯂꯒ ꯄꯨꯁꯤꯜꯂꯛꯂꯤꯕꯗꯨ ꯃꯗꯨ ꯎꯕꯗ ꯁꯤꯟꯊꯥ ꯏꯃꯥ ꯍꯥꯏꯗꯨꯅ ꯃꯍꯥꯛ ꯃꯆꯤꯜꯗ ꯁꯣꯟꯈꯤ ꯃꯃꯥꯅ ꯍꯦꯛ ꯄꯣꯛꯂꯛꯄꯗꯒꯤ ꯑꯁꯤꯕ ꯍꯥꯞꯅ ꯄꯨꯔꯛꯄ ꯀꯨ ꯑꯃꯨꯛꯇ ꯎꯗ꯭ꯔꯤꯕꯅꯤ ꯁꯤꯟꯊꯥ ꯉꯁꯤꯅ ꯑꯍꯥꯟꯕꯅꯤ ꯃꯥꯒꯤ ꯃꯁꯥꯗ ꯑꯗꯨꯃꯛ ꯅꯤꯡꯁꯤꯡꯗꯨꯅꯇ ꯂꯩꯔꯒꯗꯕ ꯍꯩꯕꯗꯨ ꯑꯣꯏꯈ꯭ꯔꯕ ꯑꯣꯏ ꯏꯃꯨꯡꯗꯁꯨ ꯆꯪꯁꯟꯗ ꯊꯣꯡꯖꯤꯟ ꯄꯥꯟꯗꯨꯗ ꯃꯁꯥꯗꯨ ꯇꯥꯁꯤꯟ ꯃꯃꯥꯏꯗꯨ ꯈꯨꯝꯖꯜꯂꯦ ꯍꯥꯏꯔꯒ ꯍꯦꯛꯅ ꯀꯞꯄꯒ ꯂꯩꯔꯤ ꯃꯁꯤꯗ ꯈꯪꯍꯧꯗꯅ ꯃꯍꯥꯛꯀꯤ ꯃꯃꯥꯡꯗ ꯂꯦꯞꯂꯔꯤ ꯈꯣꯡꯕ ꯇꯥꯕ꯭ꯔꯣ ꯇꯥꯕ꯭ꯔꯣ ꯏꯃꯥ ꯍꯥꯏꯗꯨꯅ ꯀꯞꯅ ꯃꯃꯤꯠꯇꯣ ꯄꯥꯡꯊꯣꯔꯛꯏ ꯀꯔꯤꯅꯣ ꯅꯪꯅ ꯀꯤꯔꯤꯕꯗꯨꯕꯣ ꯈꯣꯝꯕ ꯁꯤꯟꯊꯥꯅ ꯀꯤꯅ ꯃꯄꯤꯔꯥ ꯆꯦꯅ ꯌꯦꯡꯂꯤꯕ ꯑꯗꯣꯝꯗ ꯌꯦꯡꯉꯤ ꯅꯪ ꯑꯥꯗꯒꯤ ꯁꯤ ꯀꯤꯕ꯭ꯔꯣ ꯀꯤꯔꯨꯅꯨꯗ ꯑꯁꯤꯗꯤ ꯅꯨꯡꯇꯤ ꯆꯥꯒꯤꯗꯃꯛ ꯇꯧꯔꯒꯗꯕꯅꯤ ꯃꯐꯝꯁꯦ ꯃꯤ ꯄꯣꯠꯂꯣꯏꯐꯝ ꯐꯨꯝꯐꯝꯅꯤ ꯁꯤ ꯅꯪꯒꯤ ꯆꯥꯅꯅꯕ ꯑꯆꯥ ꯑꯊꯛ ꯈꯔꯁꯨ ꯌꯥꯎꯔꯛꯄꯅꯤ ꯆꯦꯡꯁꯨ ꯋꯥꯠꯂꯛꯂꯕꯅꯤ ꯆꯦꯡ ꯁꯦꯔ ꯈꯔ 5-6 ꯌꯥꯎꯔꯛꯂꯕꯅꯤ ꯄꯨꯁꯜꯂꯝꯂꯣ ꯅꯪꯅ ꯀꯗꯥꯏꯗ ꯑꯃꯨꯛ ꯆꯠꯇꯣꯏꯅꯣ ꯑꯩ ꯏꯊꯟꯗ ꯂꯩꯕ ꯀꯤꯌꯦ ꯀꯔꯤꯒꯤ ꯀꯤꯔꯤꯕꯅꯣ ꯀꯨꯏꯔꯣꯏ ꯉꯥꯏꯍꯥꯛ ꯂꯩꯔꯝꯃꯨ ꯁꯤ ꯍꯥꯏꯔꯒ ꯃꯍꯥꯛꯀꯤ ꯌꯨꯝꯗꯨꯒꯤ ꯌꯦꯅꯈꯥ ꯑꯣꯏꯔꯞ ꯇꯧꯕꯗꯨꯗ ꯆꯪꯈ꯭ꯔꯤ ꯑꯗꯨꯒ ꯆꯥꯎꯔꯞ ꯁꯥꯡꯇꯞ ꯇꯧꯕ ꯕꯦꯔꯆꯥꯟ ꯑꯃ ꯄꯥꯏꯔꯒ ꯃꯔꯦꯡꯕꯥꯜꯗ ꯍꯥꯞꯂꯒ ꯁꯤꯟꯊꯥꯗ ꯅꯣꯛꯃꯤ ꯃꯁꯝ ꯑꯁꯥꯡꯕꯗꯨꯒꯤ ꯃꯔꯛꯇ ꯌꯦꯡꯂꯝꯂꯒ ꯊꯣꯛꯈꯤꯔꯝꯃꯤ ꯃꯤ ꯑꯁꯤ ꯀꯨꯗ ꯍꯥꯞꯄꯒ ꯄꯨꯔꯛꯂꯤꯕꯗꯨ ꯃꯗꯨꯒꯤ ꯅꯥꯀꯜꯗ ꯆꯪꯁꯟꯈꯤ ꯃꯗꯨ ꯎꯕꯗ ꯁꯤꯟꯊꯥ ꯈꯪꯂꯤ ꯃꯍꯥꯛꯀ ꯂꯩꯃꯤꯟꯅꯔꯤꯕ ꯃꯍꯥꯛꯄꯨ ꯀꯟꯕꯤꯔꯛꯂꯤꯕ ꯅꯤꯄꯥ ꯑꯁꯤꯗꯤ ꯃꯪ ꯁꯦꯟꯅꯕ ꯃꯪ ꯀꯣꯏꯕ ꯅꯤꯄꯥꯅꯤ ꯍꯥꯏꯕꯗꯨ मधु उबदगी अमुक हेन कीख्री साना थक्नबदो पुसनबा काउखै सेगाइरब मल्लब युम मधुदा चेंचनकी मसी अमदा तासिने कपलगा लैरी याकी मतुंगदा खोंगुप मखोल अमा तारे युमदा चंगकपगी मनाग अदुदा सब लेप्री पोत चैदो धम लाउना थादरे करिगिनो नंगना साना थक्नबसी मंगोलदा सुम लंगथोकलगा थमलमलिबसी lamhigumba lamlaki sa laklaga sin khrabadi mangje doisi kanadano mafam asidagi pandukan asuki matik lapi kilometer ahumugi sangda oigani adu suaina asambi lambi de setpagini ngasai khar kuiri sana thakna basu khar yaurpani sasalusi nangni kiri badubu munang ta khanjiluni kifam thokprani ai yung bok thinbiyo ai yamna kire ai yung bok thinbiyo ai asida leiba ngamaroi ai sida ngamaroi ai yung bok ta thinbiyo nangbu kadai wai dagino nakpu wai taragadi ai khanasi asengba hayone nangi leifamdo ai imphal mayon dagini ha imphal mayon haibalam leibrane ai na haibadi ai खुराइदगिनि हाइबा कई खुराइदगिनि हाइबा अदुदि यामना लापिना सिदि नंगना हौसिक लैरिबसिदि बर्मा बॉर्डर की मनाक्तनी मसिदगी मफम अदु ताना चटपदि अशुकी मतिक लापकनी सिगिसु मथक्ता हवा गरी सुमरांग काइन हौसिकति सीन नति अनखो इम्फाल मयोंदबुदि हवा गरी मरांग काइरमगनी खोइ सिदगिदि था अमगी मनुंगदा अमुक्तंग सेरमगद्रा Shatki hairabadi sagol gumba tunglaga shatkadra karino hairibasibo sagol tunglaga chalagana numit kaya ni muksang doino yamna chakwattaba mafamni sidi yamdrabada numit mangani mukti sangani kari haiba adusu sagol dusu hekta phangadaba nati swaida sagol loinadi adusu aikhoina wairugadabani waigani dana tawribadusu yarakani yarakloi khamba nati यामद्रबदा सगोलम वाइबदा खोंगसत अदुगी दमक्ता लुपा लिसिंग 35 मुक्ति संगनी खरि हाइबा अदनसी मथंगी मतम तो बाउंगाइरसी अदुदा हवा गरी दुदा नंग तोंगगा आइना युम फाउब नंग सोइदना थिंबिगनी से हौजिकिदि साना थंगबसे ससलो
matam adu faubdi nang mafam asida laikisi ado nangi ming kari kaugi aduga nangna mafam sida karamna horen sak sa tuklaba matungda sarasi nang susok thana uri aisu sak yam lami aisu isa semta singtok luki si hairaga khomba thoki kapana tana kari upai lei sinka mak mapira sine hing na kapli mayum da de kena mauna sakhum da bau sang na sak thong manati sumang wai faw nong matai bada lanjang ni thokri bado aduga sidana sega iraba mallaraba yum sida karamba punsi marial dana mahakna leiga duriba pungkhai muki matungdani prap changai sak loiri haina thangtok laga leyam sinka di haiboi haitaboi ni thongli bado adudi thidorak lodana se masigi mapan tatpa pukham se sidana aigi aduga sigi khara phajaba mayai wai de khara kuptak to bose asida nangi oiro hensang tuna karina thongli bado aina lorpa hawai kantak to thongchilabra sak ensang tongana thongbado janja oirani na sak tapulapna hensang duga yana na thong ha kari haiba andopanida nang sa hensang thongba phajana haibrane haite kaisu oh sak naga lamani sangom khir si mangai rene nang tawduise nate kaisu mixer ni kaino phare si thidoro pangna baduni sieng da di sangan biram da phila su pi na sajaragi sangom kheni khanna ro launa haithai tangkhai me hena haithakri khomugi pukhamduda khara lemhauri badur magi pukhamda haithai asnangi do yamdrasi ai dagi khara haitharagi pukamdo sangalagam khara haithai charo yamna saringe hak ingan ki aidi sari ko mukudo isingeng suk lupaga asabudu kit namlaga sai mana sabudu uraga matin yolakle sinkhasu magsu pantharuba tawdana sakhom sauna namlaga sai saksa tokli ani do mangoloi kayoi machet ama lairi budu da famna sinkhano hang bahori khombagi mafamda makoi ni hangnaraduna mingdi khangnari khomana mafam sigi maramda amadi mahakna matau karamna sida lairam khege haibado hai sinkha ai wari sinhakna tabada thajaroi ai awangkhul haibaduda thabak suba lakhibani ngasidagi sahi nipal muki mamangda aduda laibak thiba thawdok amadagi sakhangdaba kharana aibu mit punchelaga aigi thabak shufamdudagi ahingda changlaklaga nongmai sindolda aikhoyom puraki aina lairiba mafamse ahanbada ai kadaiduno haidan hangjaki makhoina pakhum pidi adubu aiga phaduna puminarkiba makhoi anidi adumak sienge tawrambadagi kaptuno hakki aibuna mafam asida thamki aina lairiba yumsida aduga kargi nangna hausik phawba lairi nanga tumak yumda hanbadi kari doba madu yaroi sinkha maram lai aina mafam asi thadoki haiba taragadi aigi thabak asibu hanjel haugadaba mi amadi thamlama mathau tai karino thabak asiga nangna kari maru oidana nangi punsi hingjanaba nangi nayung tana nang sinkibadi kari kaiba madu yaroi sinkha ai mafam asida laitaba yadabani si hairaga fuk haugatkre khomba aduga simitri lairiba mi phumpham lairiba domda sanki makutung bunana pulli hairaga mongpham singadu lai tani phachanaga phumba mathak aduda haijen baga nati laibak to tauri hairaga phumlaga mathak adudi hektama kari gumba khare yung selaga thammani taurari basi khomagi wari dagi khangle khomasi maitai upai leitabadagi mafam asida laibani haibado adu mahaki senjena batanja kaya phanglabasu mafam asida lairibagi maram karigino aidana khangshadi shumna numit nini yam hauki sinkha mahak mafam asida hawa gari lakbudu ngaina leite yana lainana bagi damakta nungai thukna bohne
Layririba sakto pung thong da thong le hairaga khoma namuk thong ma namuk thong adumak saminari. Numit homni sanbagin yasang lakamatam. Khoma su seng sa khara watlani walugi edana sakhi. Pung mukti phari halakpa matam di oirabani. Adubu halakri. Sinkha matanda thong ahobu do ngaksili hairaga sakho moina layriba duda mak phamlaga layri. Maishu thagat manati. Thaumai pudo lamadi thal. Matamashida khangudana. Nuksi susitana. Makoyongi faglang ahoba singsida. Frang hekta nungsin humselakpagi mawda tawi. Shinda karisu haludi. Hagna mamikopta. Makoy yom sige sumangway karan chatok laga layriba simitri tudagi. Karigumba miyam hekta uraw tarawam na kapnarakpagi konjel sinkhaagi napada tarakli. Sinkha manakong singya yerak labaduda makwalado karomdagino kanjel lubada makiri. Paglang ahoba singaduda so hekta manilway muksiwat pusilakbum na prang hairi. Aduga segairaba mallaraba thongaduda so git namakpagi mawongda mapaldagi tawrakli. Sinkha kangawdana tawrakli baduda masadu afinga fay oy kangki kiray. Ima aydana manakong nilaga kangli. Mamdi mamsilakli. Yaw prasu yawrakta. Sakumdudagi thorakli hairaga mayay ka oiriba magi tumpham layriba duda sangli. Tumpham duda famlaga mak phayuptuna masadu kupsilaga layri mamay mapadudi phali hairaga. Tamasida magi nakandagi. Haydana ngakpan. Mamay fattam na laythuklaba matamda uri. Magi tumpham nakangi faklanga duda fi fattabana Karaga yalaga tamli batuta mamay mamin ifot laraba matam koy na sikraba miway magi mawongda makuk kenjalakli hairaga mangonda munne yengbagi mawongda ngung tawrakli bato ima haydana fuk hawali sakom madom na senselakpan adu sakom sidasu mawonga mani wairamli ba Sakomgi hek nakalgi layridiyo paglang uhubatuda su mi mako kaya tingjalakli hairaga hiki noksilak payaw uraw taraw na kapsilak payaw tawri. Madu ubada sinkha kudakta mahak taibang wakal tada na sakom madu talikagri. Upi ising tarag hawali. Sintha mamig paglay ima hayda na mukasukangli. Karigino sintha si ang panglo. Sintha wakal tare ako ay batu tiyengi karisulay ba uti. Aiki Karigi ribnu sintha. Ayam naki. Kigano si. Lo. Tumpamda po silakli. Hipali pa dyan. Nangi yun si. Pataba butbet lay. Ay mo yam naki hali. Ay lay mga maroy. Karigi no sintha. Nangadog yam naki ribado po. Ayam ki. Kirano si tusi. Ay lakla si di. Nang nanaw na lay bagi. Wakal pang kanda kanjan na ubo ilang mani. Ado sintha. Si ay laglaba si titoklo. Ising siya kara takselo. Singdo kara takseli. Arabra sinta. Isingdo takbalo ay laga. Munna komada ingay aduga. Ay giming sinta hayban nati. Sinkha lay mahayban. Hoy ni sinkha gaurabasu sinta gaurabasu iyada yarba natro. Si ay lay riba si dinang gidamakta. Kiran si nang nangasay makay kirabasu hawsikti ay lakla si Asum taw na sinkha mahak lakli hairaga ko koma laklabanina koma na sakto tibiri hairag bijabiri. Pajani irinjana tumalamli hairaga koma sumaki kara sangki. Pamunga duda long krak long hipli hairaga sinkha na tumlariba duda kufet kafet mamay dulay tuklaga suyengli. Hawkraba mahaki punsi tangka kaya suning singlakli. Mahang na mataw karam na mafamasigalela kiba pom na magtaning singluraga masama tanda dastu sumi. Nabi masa sibusu makari oiga da banukan bada awa badi puk da banati kuwamba. Shumna matam di dumagawsangi. Pahingi matam usangi. Sinkha tapna mamito panglakli mikap kang toglak pani mapasada kay. Yung masigya ko ibada, kausing harong na kumbagi makol kaya ali taramlib. May panglakamatamda, magi kungdo kuyado da,
ꯀꯅꯥꯒꯨꯝꯕꯤ ꯑꯃ ꯐꯝꯂꯒ ꯂꯩ ꯁꯤꯟꯈꯥ ꯋꯥ ꯀꯟꯅ ꯉꯥꯡꯅꯤꯡꯕ ꯑꯃꯠꯇ ꯃꯁꯥꯗ ꯄꯣꯛꯈꯤꯗ꯭ꯔꯤ ꯐꯝꯂꯤꯕꯗꯨꯕꯨ ꯃꯨꯟꯅ ꯌꯦꯡꯉꯤ ꯈꯣꯟꯖꯦꯜ ꯊꯣꯛꯈꯤꯗ꯭ꯔꯤ ꯑꯗꯨꯕꯨ ꯋꯥꯈꯜꯗꯗꯤ ꯁꯨꯝꯅ ꯈꯜꯂꯤ ꯀꯅꯥꯅꯣ ꯍꯥꯏꯗꯨꯅ ꯀꯤꯅ ꯈꯣꯟꯖꯦꯜ ꯊꯣꯛꯄ ꯉꯝꯗ꯭ꯔꯕꯁꯨ ꯊꯪꯅꯕ ꯃꯤꯀꯨꯞꯇ ꯃꯃꯥꯏ ꯇꯞꯅ ꯂꯩꯁꯤꯜꯂꯛꯂꯤ ꯅꯥꯀꯜꯗ ꯃꯍꯥꯛꯀꯤ ꯈꯨꯌꯥꯗ ꯐꯝꯂꯤꯕꯗꯣ ꯁꯛꯇꯝ ꯑꯗꯨ ꯁꯅꯥꯔꯩꯅꯤ ꯁꯅꯥꯔꯩ ꯎꯕꯗ ꯁꯤꯟꯈꯥ ꯑꯃꯨꯛꯁꯨ ꯀꯤꯕ ꯄꯣꯛꯏ ꯑꯃꯨꯛꯁꯨ ꯃꯁꯥ ꯑꯁꯤꯗ ꯍꯥꯏꯐꯝ ꯈꯪꯗꯕ ꯏꯊꯤꯜ ꯑꯃꯁꯨ ꯐꯥꯎꯏ ꯁꯤꯟꯈꯥ ꯂꯩꯃ ꯆꯠꯂꯁꯤ ꯂꯥꯛꯑꯣ ꯅꯪ ꯑꯁꯤꯗ ꯂꯩꯒꯅꯨ ꯆꯠꯂꯁꯤ ꯂꯥꯛꯑꯣ ꯅꯪ ꯁꯤꯗ ꯂꯩꯒꯅꯨ